ꯍꯌꯦꯡꯒꯤ ꯂꯥꯏ ꯆꯥꯛꯐꯝ ꯀꯠꯄꯅꯤꯅ ꯃꯌꯥꯝꯁꯦ ꯏꯟꯖꯥꯡ ꯁꯦꯝꯃꯤꯅꯤ꯫ ꯈ꯭ꯋꯥꯡ ꯅꯥꯏ ꯍꯧꯖꯤꯛꯀꯥꯟꯁꯦ ꯀꯩꯗꯧꯔꯝꯅꯣ? ꯍꯥꯎ꯫ ꯍꯥꯀꯠꯆꯕꯅ ꯁꯤꯗꯧꯔꯦ꯫ ꯒꯥꯔꯤ ꯑꯃ ꯆꯥꯝꯊꯣꯛꯑꯗꯤ ꯌꯥꯅꯤꯌꯦ꯫ ꯅꯪ ꯀꯦꯃꯦꯔꯥ ꯇꯧꯗꯣꯏꯅꯤ, ꯑꯄꯨ ꯀꯧ, ꯑꯩ ꯌꯥꯝ ꯇꯜꯂꯤꯀꯣ, ꯑꯩ ꯁꯛ ꯌꯥꯝ ꯊꯤ꯫ ꯁꯛ ꯊꯤꯌꯦ꯫ ꯁꯛ ꯊꯤꯌꯦ꯫ ꯃꯁꯦ, ꯃꯁꯦ ꯍꯤꯗꯥꯛ ꯆꯥꯗꯣꯏꯅꯤꯗꯣ꯫ ꯁꯦ, ꯑꯩ ꯇꯧꯒꯦꯁꯦ꯫ ꯅꯈꯨꯠ ꯇꯧ, ꯇꯧ꯫ ꯃꯄꯥꯟꯁꯦ ꯃꯌꯥꯝꯁꯦ ꯌꯦꯡꯍꯟꯕꯒꯤ ꯌꯥꯝ ꯂꯥꯡꯉꯦ ꯉꯁꯤꯗꯤ꯫ ꯏꯃꯥ, ꯒꯥꯔꯤꯁꯤꯅ ꯇꯣꯡꯕꯒꯤ꯫ ꯏꯁꯤꯡꯅꯦ, ꯏꯁꯤꯡ, ꯏꯃꯥ꯫ ꯐꯔꯦ, ꯐꯔꯦ꯫ ꯃꯣꯇꯦ! ꯃꯣꯇꯦꯁꯣꯔꯤ! ꯍꯥꯎ, ꯍꯥꯎ, ꯏꯃꯥ꯫ ꯅꯪ ꯀꯥꯏ ꯆꯠꯂꯨꯏꯅꯣ? ꯑꯁꯤꯗ ꯀꯧꯔꯦ꯫ ꯄꯩꯁꯥꯔꯣ? ꯑꯩꯗꯤ ꯄꯨꯡꯀꯥꯎ ꯀꯥꯎꯏ꯫ ꯀꯥꯎꯈ꯭ꯔꯦ ꯅꯪ꯫ ꯄꯩꯁꯥ ꯄꯤꯔꯝꯗꯥꯏꯁꯤꯗ ꯀꯥꯎꯊꯣꯛꯇꯅ ꯂꯣꯏꯔꯦ꯫ ꯑꯕꯦꯝꯃ, ꯗꯤꯄꯥꯂꯤ, ꯑꯕꯣꯛ ꯆꯥꯛ ꯌꯥꯝ ꯆꯥꯔꯦ꯫ ꯑꯝꯕꯤꯀꯥ ꯃꯃꯥ ꯑꯃ ꯁ꯭ꯄꯤꯀꯤꯡ ꯇꯧꯕ꯫ ꯌꯥꯝ ꯌꯥꯝꯕꯅꯦ, ꯑꯍꯥꯟꯕꯩꯗꯤ ꯑꯅꯤꯔꯛ ꯌꯥꯎꯗꯕꯅꯦ꯫ ꯍꯣꯏ ꯍꯦ꯫ ꯌꯥꯎꯗꯕꯅꯦ, ꯑꯍꯥꯟꯕꯩꯗꯤ꯫ ꯍꯥ? ꯀꯩꯗꯧꯔꯒꯦ? ꯀꯧꯔꯛꯑꯣ ꯌꯥꯔꯦ, ꯌꯥꯔꯦ꯫ ꯆꯥꯔꯒꯦ꯫ ꯑꯩ ꯆꯥꯛ ꯌꯥꯝ ꯂꯥꯝꯃꯦ꯫ ꯑꯣ, ꯂꯥꯝꯃꯦ ꯍꯥꯏꯔꯣ? ꯀꯅꯥꯅꯣ ꯆꯦꯟꯈ꯭ꯔꯦ ꯐꯃꯨꯡꯗ? ꯀꯅꯥꯅꯣ ꯀꯟꯅ ꯆꯦꯟꯈ꯭ꯔꯦ ꯁꯤꯗ? ꯀꯅꯥ ꯑꯉꯥꯡꯅꯣ ꯑꯁꯤꯕꯣ? ꯑꯕꯦꯝꯃ ꯈꯪꯗ꯭ꯔꯕꯣ? ꯑꯕꯦꯝꯃ ꯍꯥꯏꯗꯤ ꯀꯗꯥꯏ? ꯗꯤꯄꯥꯂꯤ ꯈꯪꯗ꯭ꯔꯕꯣ? ꯑꯣ, ꯈꯪꯉꯦ, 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 ꯌꯥꯔꯦ꯫ ꯆꯠꯆꯔꯁꯅꯨ ꯃꯥ꯫ ꯅꯣꯡ ꯆꯨꯔꯦ ꯍꯥꯏ꯫ ꯌꯥꯔꯕꯣ? ꯌꯥꯔꯕꯣ? ꯑꯁꯤ ꯃꯥꯅ ꯈꯨꯠꯇꯟꯗꯣ꯫ ꯁꯤꯗꯩꯗꯤ ꯇꯣꯡꯕꯩ ꯒꯥꯔꯤꯔꯣ? ꯃꯥꯅꯦ꯫ ꯑꯣ, ꯑꯣ, ꯑꯣꯏꯔꯕ, ꯑꯣꯏꯔꯕ꯫ ꯃꯥꯗꯤ ꯏꯁꯤꯡ ꯌꯥꯝ ꯍꯣꯜꯂꯤꯗ꯫ ꯅꯣꯡꯃꯗ ꯀꯌꯥꯝ ꯍꯣꯟꯖꯥꯠꯅꯣ? ꯑꯝꯇꯗꯤ ꯖꯤꯔꯣꯅꯦ꯫ ꯄꯩꯁꯥ ꯐꯪꯉꯝꯃꯅꯤꯀꯣ ꯑꯗꯨꯗꯤ꯫ ꯍꯥꯎ! ꯀꯅꯥꯅꯣ ꯍꯧꯖꯤꯛꯀꯤꯗꯨꯕꯣ? ꯀꯅꯥꯅꯣ ꯂꯥꯏꯔꯤꯛꯇꯨ? ꯗꯥꯏꯖꯨꯟ, ꯗꯥꯏꯖꯨꯟ ꯀꯧꯔꯣ ꯆꯣ꯫ ꯀꯗꯥꯏꯅꯣ ꯗꯥꯏꯖꯨꯟ ꯍꯥꯏꯕꯣ? ꯀꯅꯥꯅꯣ ꯈꯣꯡꯉꯤꯁꯤꯅ? ꯗꯣꯟ ꯂꯩꯈ꯭ꯔꯦ꯫ ꯄꯩꯁꯥꯒꯤꯔꯣ? ꯑꯩ ꯕꯦꯒꯇꯨ ꯌꯥꯎꯍꯧꯕ꯭ꯔꯥ ꯌꯥꯎꯗꯕ꯭ꯔꯥ ꯈꯪꯗꯦ꯫ ꯍꯥꯀꯠꯆꯩ ꯑꯃꯠꯇ ꯀꯩꯅꯣꯅꯤ꯫ ꯆꯠꯂꯦ ꯆꯠꯄꯅꯤ꯫ ꯀꯣꯟꯅ ꯄꯤꯔꯒꯦ, ꯀꯩꯅꯣꯒ ꯊꯣꯡꯖꯔꯦ꯫ ꯀꯅꯥꯅꯣ ꯀꯣꯟꯅ ꯄꯤꯒꯦ ꯍꯥꯏꯁꯦ? ꯀꯅꯥꯅꯣ ꯃꯤ? ꯑꯗꯨ ꯃꯥ ꯈꯪꯉꯣꯏ, ꯑꯩꯗꯤ ꯃꯅꯨꯡꯗ ꯌꯥꯎꯍꯧꯕꯅꯦ꯫ ꯑꯗꯣ ꯑꯩ ꯍꯥꯏꯒꯦ꯫ ꯑꯆꯧꯕꯗꯤ ꯂꯧꯔꯣ, ꯍꯣꯏ, ꯍꯣꯏ, ꯍꯣꯏ꯫ ꯍꯤꯗꯥꯛ ꯆꯥꯔ ꯐꯗꯣꯏꯅꯤ, ꯍꯤꯗꯥꯛ ꯆꯥꯔ꯫ ꯑꯕꯦ! ꯑꯕꯦ! ꯑꯕꯦ ꯅꯠꯇꯤꯌꯦꯕꯣ꯫ ꯀꯅꯥꯅꯣ? ꯑꯟꯇꯤ ꯑꯝꯕꯤꯀꯥꯅꯦ꯫ ꯍꯥ? ꯑꯟꯇꯤ ꯑꯝꯕꯤꯀꯥꯅꯦ꯫ ꯑꯟꯇꯤ? ꯑꯟꯇꯤ ꯀꯧꯋꯦ꯫ ꯑꯣ, ꯈꯪꯉꯦ, ꯈꯪꯉꯦ꯫ ꯑꯝꯕꯤꯀꯥ! ꯑꯧ꯫ ꯅꯪꯁꯨ ꯂꯥꯛꯄ꯭ꯔꯣ? ꯀꯩꯅꯣ ꯑꯝꯇ ꯄꯨꯟꯕꯤꯌꯨ꯫ ꯑꯧ, ꯈꯨꯠꯇꯣ ꯂꯦꯡꯒꯅꯨꯀꯣ꯫ ꯀꯩꯗꯧꯔꯒꯦ? ꯀꯩꯝ ꯇꯧꯗꯦ, ꯀꯩꯝ ꯇꯧꯗꯦ, ꯂꯩꯔꯣ ꯑꯗꯨꯝ꯫ ꯑꯁꯤꯗ ꯂꯥꯛꯏ ꯇꯣꯡꯕ ꯅꯠꯇ꯭ꯔꯣ? ꯃꯥꯅꯦ, ꯃꯥꯅꯦ꯫ ꯑꯣ, ꯅꯪ ꯂꯥꯛꯑꯕꯣꯏꯔꯦ? ꯂꯥꯛꯑꯣ, ꯂꯥꯛꯑꯣ꯫ ꯍꯥ? ꯑꯩ ꯂꯥꯛꯀꯦ, ꯑꯗꯨ ꯆꯠꯂꯨꯈꯤꯒꯦ꯫ ꯂꯥꯛꯑꯣ, ꯂꯥꯛꯑꯣ꯫ ꯀꯅꯥꯅꯣ ꯄꯥꯝꯕ ꯀꯧꯕ? ꯀꯅꯥꯅꯣ? ꯅꯪꯂꯣ? ꯅꯪꯂꯣ ꯄꯥꯝꯕ ꯀꯧꯋꯦ ꯍꯥꯏꯗꯣ? ꯑꯩ ꯈꯨꯠ ꯃꯣꯠꯂꯦ꯫ ꯇꯥꯃꯣꯗꯤ, ꯑꯩ ꯈꯨꯠ ꯃꯣꯠꯂꯦ꯫ ꯍꯥꯝꯗꯣꯛꯑꯣ꯫ ꯃꯣꯠꯂꯒꯅꯦ, ꯍꯥꯝꯗꯣꯛꯑꯒ ꯃꯥꯏ ꯍꯥꯏꯌꯦ ꯇꯣꯝꯕꯅ꯫ ꯑꯁꯤ ꯀꯅꯥꯏ ꯒꯥꯔꯤꯅꯣ? ꯑꯁꯤ ꯀꯅꯥꯅꯣ ꯍꯥꯏꯔꯒ? ꯀꯗꯥꯏꯅꯣ? ꯒꯥꯔꯤ꯫ ꯇꯣꯝꯕꯅꯤ, ꯇꯣꯝꯕ꯫ ꯇꯣꯝꯕ ꯂꯥꯛꯑꯕꯣ? ꯑꯥ, ꯂꯥꯛꯑꯦ꯫ ꯅꯪ ꯅꯈꯨꯠꯇꯨꯗꯤ ꯀꯩꯗꯧꯔꯤꯕ? ꯍꯥ? ꯁꯤꯗꯁꯨ ꯀꯅꯥꯅꯣ ꯂꯥꯛꯏꯗꯣ? ꯁꯤ ꯀꯅꯥꯅꯣ? ꯑꯝꯕꯤꯀꯥ꯫ ꯏꯟꯁꯥꯡ ꯁꯦꯝꯕ ꯂꯣꯏꯁꯜꯂꯛꯑꯦ꯫ ꯉꯥꯒꯤ ꯁꯔꯨꯛꯇ ꯉꯥꯏꯔꯦ꯫ ꯑꯗꯒꯤ ꯑꯃꯅ ꯁꯣꯝ ꯅꯥꯀꯟꯗ ꯆꯥꯝꯃꯤ, ꯂꯥꯏ ꯀꯠꯅꯅꯕ ꯂꯐꯣꯏ, ꯏꯟꯁꯥꯡ ꯃꯌꯥꯝꯁꯦ꯫ ꯑꯩꯈꯣꯏ ꯃꯣꯃꯣꯗꯤ ꯁ꯭ꯋꯥꯏꯗ ꯐꯝꯕ ꯇꯜꯂꯤ꯫ ꯅꯠꯇꯤꯌꯦ, ꯀꯔꯤꯅꯣꯕ ꯆꯠꯄꯗꯨ? ꯑꯁꯤꯒꯤꯁꯦ ꯀꯩꯅꯣ ꯊꯝꯒꯦꯕ꯫ ꯀꯔꯣꯝ ꯐꯝꯗꯣꯏꯅꯣ? ꯃꯈꯥ ꯂꯩꯕꯥꯛꯂꯕ? ꯂꯐꯣꯏ ꯀꯩꯅꯣꯃꯨꯛ꯫ ꯍꯣꯏ, ꯍꯣꯏ, ꯍꯣꯏ꯫ ꯁꯦ, ꯁꯤ ꯑꯃꯨꯛ ꯊꯥꯗꯣꯛꯁꯦꯕ꯫ ꯀꯩꯅꯣꯗꯨꯅ? ꯁꯪꯒꯣꯝꯗꯣ꯫ ꯊꯥꯗꯣꯛ, ꯒ꯭ꯔꯣ ꯒ꯭ꯔꯣ ꯊꯥꯗꯣꯛꯅꯦ ꯍꯌꯦꯡ ꯀꯟꯅꯕ꯫ ꯍꯥꯎꯋꯦꯀꯣ꯫ ꯁꯤ ꯇꯧꯍꯧꯔꯁꯦ ꯅꯪ꯫ ꯅꯪ ꯍꯣꯔꯦꯟ ꯑꯩꯅ ꯇꯧꯔꯗꯤ ꯌꯥꯔꯔꯣꯏ꯫ ꯅꯠꯇꯦ, ꯑꯒꯨꯗ ꯇꯧꯍꯜꯂꯒꯦꯕ꯫ ꯑꯩ ꯇꯧꯔꯒꯦ, ꯑꯩ ꯇꯧꯔꯒꯦ꯫ ꯂꯐꯣꯏ ꯆꯥꯊꯣꯛꯑꯣ꯫ ꯆꯥꯔꯦ꯫ ꯑꯩ ꯆꯥꯔꯦ, ꯆꯥꯔꯦ꯫ ꯆꯥꯊꯣꯛꯑꯣ꯫ ꯈꯥꯛꯑꯒꯦ ꯍꯥꯏꯔꯒ꯫ ꯍꯣꯏ, ꯂꯐꯣꯏꯗꯣ ꯆꯥꯊꯣꯛꯑꯣ, ꯆꯤꯛꯑꯣ꯫ ꯍꯣꯏ, ꯆꯥꯔꯦ꯫ ꯆꯤꯛꯑꯣ꯫ ꯍꯥꯎꯅꯤ꯫ ꯁꯨꯃꯥꯏꯅ꯫ ꯂꯥꯛꯏꯁꯤꯗꯤ, ꯆꯥꯔꯒ꯫ ꯂꯥꯛꯏꯁꯤꯗꯤ ꯍꯣ꯫ ꯌꯣꯡꯆꯥꯛ ꯃꯌꯥꯝ꯫ ꯃꯩ ꯂꯥꯛꯇ꯭ꯔꯥ? ꯂꯥꯛꯏꯗ꯫ ꯀꯩꯅꯣ ꯇꯧꯕ, ꯃꯩ꯫ ꯑꯣ꯫ ꯍꯣꯏ, ꯍꯣꯏ, ꯌꯥꯝ ꯍꯥꯎꯋꯦ꯫ ꯃꯔꯥꯡ ꯀꯥꯏ ꯁꯤꯖꯤꯟꯅꯕꯩꯅꯦ, ꯏꯃꯥꯒꯤ ꯍꯤꯇꯔ ꯁꯤꯖꯤꯟꯅꯕꯩꯅꯦ꯫ ꯆꯥꯊꯣꯛ꯫ ꯇꯟꯒ ꯐꯣꯡ ꯁꯥꯏꯀꯥꯟ ꯆꯥꯊꯣꯛ꯫ ꯂꯐꯣꯏ ꯆꯥ, ꯆꯥ, ꯆꯥ꯫ ꯇꯟ ꯍꯥꯟꯅ ꯆꯥꯔꯁꯤꯔ ꯑꯗꯨꯗꯤ? ꯁꯦꯠꯂꯛꯑꯒꯦꯀꯣ ꯑꯩ꯫ ꯑꯩ ꯁꯦꯠꯂꯛꯀꯦ ꯇꯪꯈꯥꯏ꯫ ꯁꯦꯠꯂꯛꯀꯅꯨ꯫ ꯑꯗꯨꯝ ꯄꯥꯏ ꯆꯥ, ꯄꯨꯂꯞ ꯆꯥꯒꯦ ꯍꯥꯏꯔꯣ? ꯃꯄꯨꯝ ꯆꯥꯒꯦ ꯍꯥꯏꯔꯣ? ꯁꯥꯏꯌꯦ ꯑꯗꯨꯏꯅꯦ꯫ ꯌꯥꯝ ꯁꯥꯏꯌꯦ ꯑꯗꯨ꯫ ꯁꯦꯠꯂꯛꯑꯒꯦ꯫ ꯁꯥꯃꯜꯂꯦ, ꯁꯦꯠꯂꯣ꯫ ꯁꯦꯠꯂꯛꯑꯒꯦꯀꯣ꯫ ꯂꯐꯣꯏ ꯑꯍꯨꯝ ꯁꯨꯔꯦ ꯃꯥ ꯆꯥꯏꯗꯣ ꯉꯁꯤꯒꯤ꯫ ꯁꯤꯔꯣ? ꯌꯥꯔꯦ, ꯑꯗꯨ ꯌꯥꯔꯕ? ꯌꯥꯔꯕꯣ? ꯆꯥꯎ ꯍꯥꯏꯔꯣ? ꯆꯤꯛꯑꯣ꯫ ꯌꯥꯝ ꯁꯥꯏꯌꯦ ꯇꯨ꯫ ꯆꯤꯛꯑꯣ꯫ ꯈꯨꯠꯁꯥ ꯑꯃ꯫ ꯆꯅꯝꯗꯣ ꯀꯩꯅꯣꯗ ꯆꯥꯝꯃ꯫ ꯍꯥꯞꯀꯦꯗ, ꯍꯥꯞꯀꯦ, ꯍꯥꯞꯀꯦ꯫ ꯆꯤꯛꯑꯣ꯫ ꯆꯤꯛꯑꯣ, ꯁꯤ ꯃꯌꯥꯝ ꯊꯕꯛ ꯇꯧꯔꯤꯁꯦ꯫ ꯍꯌꯦꯡ ꯂꯥꯏ꯫ ꯄꯨꯟꯒꯤꯔꯣ? ꯑꯣ, ꯑꯗꯨꯅ ꯈꯔ ꯍꯌꯦꯡ ꯀꯟꯅꯕ ꯆꯥꯊꯣꯛ꯫ ꯍꯌꯦꯡ ꯂꯥꯏ ꯀꯟꯅꯕ, ꯂꯥꯏꯒꯤ꯫ ꯏꯜꯂꯛꯀꯦꯀꯣ꯫ ꯍꯣꯏ, ꯍꯣꯏ꯫ ꯑꯗꯨ ꯀꯅꯥꯅꯣ ꯑꯗꯨ ꯌꯦꯟ ꯑꯃ ꯄꯥꯏꯔꯤꯁꯦ ꯀꯅꯥꯒꯤꯅꯣ? ꯍꯥ? ꯌꯦꯟ ꯂꯩꯔꯤꯁꯦ? ꯀꯥꯏ ꯌꯦꯟꯅꯣ? ꯑꯣ, ꯀꯥꯃꯨꯒꯤꯅꯦ꯫ ꯑꯁꯤꯕꯣ? ꯀꯥꯃꯨ ꯀꯥꯏ ꯂꯩꯒꯦ? ꯀꯥꯃꯨꯁꯤ꯫ ꯐꯃꯨꯡꯗ? ꯑꯁꯤ ꯂꯩ꯫ ꯊꯕꯛ ꯇꯧꯔꯤ꯫ ꯑꯣ, ꯊꯕꯛ ꯇꯧꯔꯤ ꯖꯥꯠꯂꯣ? ꯀꯧꯔꯛꯑꯣ, ꯆꯥꯒꯦ꯫ ꯍꯣꯏ, ꯇꯟꯗꯣ ꯆꯥꯊꯣꯛꯑꯣ, ꯃꯥꯁꯤ ꯊꯕꯛ ꯇꯧꯔꯤ꯫ ꯆꯥꯎꯕꯁꯨ ꯂꯥꯛꯑꯦ ꯁꯤꯗ꯫ ꯆꯥꯎꯕ! ꯍꯥꯎ꯫ ꯂꯣꯏꯔꯕ ꯅꯪ ꯊꯕꯛ ꯁꯨꯕ? ꯁꯤꯁꯦ ꯁꯣꯏꯗꯠꯂꯝꯃꯣ ꯍꯥꯏꯔꯣ, ꯀꯩꯅꯣ? ꯁꯣꯏꯗꯠꯂꯝꯃꯣ꯫ ꯃꯣꯇꯤꯌꯥ, ꯍꯥꯎ꯫ ꯅꯪ ꯀꯥꯏ ꯆꯠꯂꯤꯅꯣ? ꯑꯩ ꯑꯝꯇ ꯏꯔꯨꯖꯔꯨꯈꯤꯒꯦ꯫ ꯏꯔꯨꯖꯔꯨꯔꯣ, ꯌꯥꯔꯦ꯫ ꯑꯩꯁꯦ ꯏꯔꯨꯖꯕ ꯊꯦꯡꯉꯦꯅ ꯆꯩꯔꯦꯕ, ꯍꯧꯖꯤꯛꯁꯦ ꯄꯨꯡ ꯑꯥ ꯌꯧ ꯊꯦꯡꯈ꯭ꯔꯕ꯫ ꯆꯥꯊꯣꯛꯑꯣ, ꯇꯟꯗꯣ ꯏꯪꯈ꯭ꯔꯅꯤ꯫ ꯂꯥꯏꯁꯪꯁꯤꯕꯨ ꯑꯩꯈꯣꯏꯒꯤꯔ ꯂꯥꯏ ꯃꯌꯥꯝꯒꯤꯔꯣ? ꯃꯌꯥꯝꯒꯤꯅꯤ, ꯍꯤꯗꯥꯝ ꯁꯥꯒꯩꯒꯤꯅꯤ꯫ ꯑꯣ, ꯍꯤꯗꯥꯝ ꯁꯥꯒꯩꯒꯤ꯫ ꯑꯣꯏꯔꯕꯣ, ꯌꯥꯝ ꯐꯔꯦ꯫ ꯏꯃꯥꯅ ꯇꯧꯔꯝꯕꯗꯣ꯫ ꯍꯧꯖꯤꯛꯇꯤ ꯏꯃꯥꯗꯤ ꯑꯍꯜ ꯑꯣꯏꯔꯕꯅꯤꯅ ꯃꯃꯧ ꯅꯨꯄꯤ ꯃꯌꯥꯝꯁꯤꯅ ꯇꯧꯗꯣꯏꯕ, ꯃꯆꯥꯅꯨꯄꯥꯒ ꯃꯃꯧ ꯅꯨꯄꯤꯒ ꯃꯌꯥꯝꯁꯦ ꯃꯣꯏꯅ ꯂꯣꯏ ꯇꯧꯗꯣꯔꯕ꯫ ꯑꯥꯗ ꯃꯊꯛ ꯀꯥꯔꯤꯁꯤ ꯀꯅꯥ ꯀꯅꯥꯅꯣ ꯁꯤꯅ? ꯌꯨꯝ ꯁꯦꯝꯃꯤ꯫ ꯀꯔꯤ? ꯌꯨꯝ ꯁꯦꯝꯃꯤ꯫ ꯀꯅꯥꯒꯤ ꯌꯨꯝ? ꯑꯁꯤꯅ ꯀꯅꯥꯅꯣ? ꯇꯨ, ꯑꯁꯤ ꯌꯩ꯫ ꯍꯥꯎꯏꯀꯣ? ꯁꯤ ꯇꯟꯗꯣ ꯆꯤꯛꯁꯜꯂꯣ, ꯏꯪꯈ꯭ꯔꯅꯤ ꯇꯟ꯫ ꯆꯥꯔꯁꯤꯔꯣ? ꯁꯤ ꯚꯥꯏ ꯂꯩꯔꯤ꯫ ꯀꯩꯅꯣ ꯁꯤ ꯌꯩꯔꯤꯁꯤꯅ? ꯊꯕꯛ ꯇꯧꯔꯤꯅꯦ꯫ ꯊꯕꯛ ꯇꯧꯔꯤ ꯑꯣꯏꯔꯦ꯫ ꯑꯩꯈꯣꯏ ꯂꯥꯏꯒꯤ ꯊꯕꯛꯂꯣ ꯍꯥꯏꯁꯤꯕꯣ? ꯍꯣꯏꯅꯦ, ꯆꯞ ꯃꯥꯟꯅꯩ꯫ ꯑꯁꯤ ꯅꯨꯄꯤ ꯃꯆꯥꯁꯤꯅ ꯀꯅꯥ? ꯁꯤ ꯆꯥꯊꯣꯛꯑꯣ, ꯇꯟꯗꯣ꯫ ꯁꯤꯅ ꯀꯔꯤꯅꯣ? ꯁꯤ ꯇꯟꯗꯣ, ꯇꯟꯗꯣ ꯆꯥꯊꯣꯛꯑꯣ꯫ ꯍꯣꯏ, ꯇꯟꯗꯣ ꯆꯥꯊꯣꯛꯑꯣ꯫ ꯆꯥꯊꯣꯛꯑꯣ꯫ ꯄꯤꯔꯛꯑꯣ, ꯆꯥꯔꯦ꯫ ꯈꯨꯠꯅ ꯄꯥꯏ ꯂꯩꯔꯦ꯫ ꯁꯤꯔꯣ? ꯐꯔꯦ, ꯐꯔꯦ, ꯍꯥꯎꯇꯦ꯫ ꯃꯍꯤꯁꯦ ꯊꯛꯑꯣ꯫ ꯃꯍꯤꯁꯦ ꯊꯛꯑꯣ꯫ ꯑꯩ ꯍꯥꯎꯇꯦ ꯍꯥꯏꯔꯒ꯫ ꯍꯌꯦꯡ ꯂꯥꯏꯁꯦ ꯀꯟꯅ ꯆꯥꯁꯟꯗꯦ꯫ ꯁꯥꯏꯕ ꯌꯥꯗꯦ, ꯌꯥꯗꯦ꯫ ꯑꯗꯨ ꯇꯞꯅ ꯆꯥ ꯂꯩꯕꯅꯦ, ꯖꯣꯝ ꯖꯣꯝ ꯆꯥꯁꯜꯂꯣ꯫ ꯅꯪꯅ ꯅꯠꯇ꯭ꯔꯥ? ꯍꯣꯏ, ꯍꯣꯏ, ꯍꯣꯏ꯫ ꯄꯤꯖꯔꯤꯁꯦ, ꯍꯥꯎꯇꯕ ꯄꯤꯖꯩ ꯅꯪꯅ꯫ ꯃꯥꯂꯥ? ꯍꯣꯏ꯫ ꯆꯨꯝꯃꯦ, ꯆꯨꯝꯃꯦ, ꯆꯨꯝꯃꯦ꯫ ꯆꯥꯛ ꯆꯥꯁꯤꯀꯣ꯫ ꯈꯥꯏꯗꯣꯛ꯫ ꯑꯣꯏ ꯍꯥꯏ, ꯄꯨꯛ ꯄꯤꯛꯊꯜꯂꯦ꯫ ꯖꯤꯡꯒꯁꯦ ꯄꯥꯏꯈ꯭ꯔꯦ꯫ ꯇꯨ, ꯀꯅꯥꯒꯤ ꯃꯤꯅꯣ ꯁꯤꯕꯨ? ꯊꯥꯗꯈ꯭ꯔꯦ꯫ ꯖꯤꯡꯒꯁꯦ ꯄꯥꯏꯔꯒ ꯊꯥꯗꯈ꯭ꯔꯤꯕ꯫ ꯀꯅꯥꯅꯣ ꯁꯤꯕꯨ? ꯑꯃꯨꯛ ꯊꯥꯡꯒꯠꯈ꯭ꯔꯦ, ꯇꯨ꯫ ꯁꯤ ꯇꯟ꯫ ꯄꯩꯁꯥ ꯄꯤꯒ꯭ꯔꯕꯣ? ꯍꯣꯔꯦꯟ ꯊꯦꯡꯉꯀꯥꯟꯗ ꯄꯨꯔꯛꯑꯒꯦ꯫ ꯍꯥ? ꯍꯣꯏ, ꯁꯤ ꯂꯐꯣꯏꯁꯦ ꯈꯥꯛꯑꯒꯦ꯫ ꯂꯐꯣꯏꯁꯦ ꯈꯥꯛꯑꯒꯦꯕ ꯆꯥꯅꯕ꯫ ꯕꯣꯛ ꯇꯟꯁꯦ ꯆꯥꯊꯣꯛꯑꯣ, ꯏꯪꯉꯦ ꯍꯥꯎꯔꯣꯏ꯫ ꯂꯧ ꯆꯠꯂꯣ꯫ ꯍꯣꯏ, ꯌꯥꯕꯅꯤꯅ꯫ ꯌꯥꯗ꯫ ꯌꯥꯗ ꯆꯠꯂꯣ, ꯌꯥꯗ꯫ ꯌꯥꯗ ꯆꯠꯂꯣ꯫ ꯌꯥꯗ꯫ ꯑꯣ, ꯁꯤ ꯌꯥꯗ ꯑꯣꯏꯔꯦ꯫ ꯆꯠꯂꯣ꯫ ꯆꯥꯎꯕ꯫ ꯑꯥꯎ, ꯌꯥꯗ ꯆꯠꯂꯣ꯫ ꯉꯥꯏꯈꯣ, ꯆꯠꯂꯦ꯫ ꯍꯌꯦꯡ ꯀꯜꯂꯔꯣꯏꯕ ꯅꯪ ꯆꯥꯗ꯭ꯔꯗꯤ꯫ ꯍꯣꯏ꯫ ꯍꯌꯦꯡ ꯂꯥꯏꯒꯤ ꯃꯄꯥꯟ ꯊꯣꯛꯇꯣꯏꯅꯦ꯫ ꯍꯌꯦꯡꯗꯤ ꯉꯟꯅ ꯍꯧꯒꯠꯂꯨꯀꯣ꯫ ꯍꯣꯏ, ꯍꯣꯏ, ꯍꯣꯏ꯫ ꯀꯟꯕ ꯁꯥꯕ ꯀꯥꯟꯅꯗꯕꯅꯤ, ꯀꯟꯕ ꯁꯥꯕ ꯂꯥꯁꯇ ꯈ꯭ꯋꯥꯡ ꯁꯣꯛꯂꯛꯀꯅꯤ꯫ ꯍꯥꯎꯏꯀꯣ? ꯅꯣꯏ ꯂꯥꯏꯒꯤ ꯍꯥꯏꯗꯨꯕꯨ ꯀꯗꯥꯏꯗ ꯂꯩꯒꯦ? ꯍꯌꯦꯡ꯫ ꯍꯌꯦꯡ ꯇꯧꯔꯀꯥꯟꯗ꯫ ꯀꯥꯏ ꯂꯩꯒꯦ ꯍꯥꯏꯕꯅꯤꯗ꯫ ꯁꯤ ꯃꯃꯥꯡꯗꯅꯦ꯫ ꯃꯃꯥꯡꯗꯔꯣ? ꯑꯣꯏꯔꯕ ꯑꯣꯏꯔꯦ꯫ ꯁꯦ, ꯇꯟꯗꯣ ꯆꯥꯊꯣꯛꯑꯣ꯫ ꯀꯅꯥꯅꯣ ꯑꯉꯥꯡ ꯃꯌꯥꯝꯁꯤꯅ? ꯑꯩ ꯍꯥꯏꯕꯤꯒꯦ ꯇꯟꯗꯣ꯫ ꯍꯥꯏꯕꯤꯌꯨ꯫ ꯇꯟꯗꯣ ꯆꯠꯂꯣ꯫ ꯍꯣꯏ, ꯇꯟ꯫ ꯍꯣꯏ, ꯆꯠꯂꯣ꯫ ꯍꯥꯎꯇꯦꯅ ꯌꯥꯝꯅ꯫ ꯍꯥꯎꯇꯦ꯫ ꯍꯥꯎꯇꯦ ꯌꯥꯝꯅ꯫ ꯍꯥꯎꯇꯦ ꯃꯤ ꯀꯩꯅꯣꯅꯦ꯫ ꯁꯦ, ꯁꯪꯒꯣꯝꯁꯤꯒ ꯇꯧꯔꯒ ꯍꯥꯎꯅꯤ꯫ ꯍꯥꯎꯇꯦ꯫ ꯑꯩ ꯁꯤ ꯇꯧꯔ ꯆꯥꯔ ꯌꯥꯝ ꯀꯜꯂꯦ ꯍꯥꯏꯕꯅꯦ꯫ ꯁꯤꯒ ꯆꯥꯔꯗꯤ ꯊꯣꯠꯇꯣꯏꯅꯦ꯫ ꯑꯩ ꯍꯥꯏꯖꯦ ꯊꯣꯠꯇꯣꯏꯅꯦ꯫ ꯑꯣ, ꯍꯥꯎꯋꯦ꯫ ꯍꯥꯎꯇ꯭ꯔꯥ? ꯍꯥꯎꯋꯦ꯫ ꯀꯅꯥꯅꯣ ꯀꯥꯈꯠꯂꯛꯏ ꯃꯊꯛꯇ? ꯊꯕꯛ ꯁꯨꯕ ꯃꯤ꯫ ꯀꯅꯥꯅꯣ ꯁꯨꯔꯤꯁꯦ? ꯈꯪꯗꯕꯩꯔꯦ ꯅꯪ꯫ ꯑꯩꯗꯤ ꯈꯪꯗꯦ꯫ ꯆꯥꯔꯒꯦꯔꯥ ꯆꯥꯛꯇꯣ? ꯆꯥꯊꯣꯛ꯫ ꯄꯤꯔꯛꯑꯒꯦ ꯇꯟ ꯑꯃꯨꯛ꯫ ꯍꯣꯏ, ꯌꯥꯔꯦ, ꯍꯣꯏ꯫ ꯈꯔ ꯆꯥꯊꯣꯛꯈꯤꯁꯦ ꯍꯌꯦꯡ ꯀꯠꯅꯕ꯫ ꯆꯥꯔꯣꯏ ꯃꯤ꯫ ꯀꯩꯅꯣ ꯆꯥꯅꯤꯡꯗꯦ ꯍꯥꯏꯕ ꯃꯁꯤꯗ꯫ ꯂꯩꯗꯣꯏ ꯇꯧꯕ꯫ ꯌꯨꯝꯗ ꯀꯩꯅꯣ ꯌꯨꯝꯗ? ꯍꯥꯎꯋꯦ, ꯍꯥꯎꯋꯦ, ꯌꯥꯝ ꯍꯥꯎꯋꯦ꯫ ꯍꯥꯎꯇꯦꯅꯦ, ꯍꯥ? ꯍꯥꯎꯋꯦ ꯑꯗꯨꯗꯤ꯫ ꯍꯥꯎꯋꯦ, ꯑꯗꯨ ꯆꯥꯊꯣꯛꯀꯦ꯫ ꯍꯥꯎꯔꯝꯗ꯭ꯔꯦ꯫ ꯍꯥꯎꯁꯨ ꯍꯥꯎꯇꯅ꯫ ꯑꯁꯤꯅ ꯀꯅꯥꯅꯣ? ꯑꯟꯇꯤ꯫ ꯀꯩꯗꯧꯔꯤꯕ ꯃꯥꯗꯤ ꯁꯤꯗ? ꯍꯌꯦꯡꯒꯤ ꯍꯤꯟꯖꯥꯡ ꯁꯦꯝꯃꯤꯅꯦ꯫ ꯍꯣꯏꯅꯦ, ꯌꯥꯝ ꯌꯥꯝ ꯆꯥꯏꯌꯦꯕ꯫ ꯑꯩꯗꯤ ꯀꯩꯗꯧꯔꯤꯅꯣ ꯈꯜꯂꯨꯕ ꯑꯩꯅ꯫ ꯆꯥꯊꯣꯛ ꯇꯟ꯫ ꯉꯥ ꯁꯦꯝꯃꯗꯕꯅꯤ, ꯑꯩꯈꯣꯏ ꯉꯥ ꯂꯧ ꯆꯠꯈ꯭ꯔꯦ꯫ ꯉꯥ ꯇꯧꯗꯣꯏꯔꯣ? ꯅꯣꯏ ꯂꯥꯏꯒꯤꯗꯣ? ꯏꯁ, ꯉꯥ ꯌꯥꯝ ꯆꯥꯏꯅ ꯑꯗꯨꯗꯤ꯫ ꯑꯃꯨꯛ ꯆꯥꯔꯣꯏꯗ꯭ꯔꯣ? ꯆꯥꯔꯣꯏ꯫ ꯆꯥꯔꯣꯏ, ꯉꯥ ꯆꯥꯗꯦ꯫ ꯁꯦ, ꯑꯣꯟꯊꯣꯛꯈ꯭ꯔꯒꯦ꯫ ꯌꯥꯔꯦ, ꯆꯠꯂꯣ, ꯁꯦ, ꯁꯪꯒꯣꯝꯁꯦ ꯇꯧꯔ ꯒꯨꯠ ꯂꯥꯎ ꯆꯠꯂꯣ꯫ ꯑꯣꯔꯦ꯫ ꯑꯣꯔꯦ, ꯑꯣꯔꯦ, ꯑꯩ ꯑꯣꯔꯦ꯫ ꯑꯣꯔꯦ꯫ ꯑꯣꯔꯦ, ꯑꯣꯔꯦ꯫ ꯌꯥꯎꯕ꯭ꯔꯥ ꯂꯣꯛ ꯈꯨꯔꯤꯁꯦ? ꯀꯩꯒꯤ ꯈꯨꯔꯤꯅꯣ ꯃꯥꯁꯦ? ꯅꯥꯔꯦ꯫ ꯅꯥꯔꯦ꯫ ꯅꯥꯔꯨꯅꯨ, ꯑꯩ ꯇꯧꯔꯗꯤ꯫ ꯂꯥꯏꯒꯤ ꯃꯇꯝ ꯌꯧꯔꯛꯑꯁꯤꯗꯤ꯫ ꯀꯅꯥꯅꯣꯅꯦ ꯗꯣꯡ ꯗꯥꯡ ꯗꯣꯡ ꯗꯥꯡ ꯌꯥꯝ? ꯌꯣꯡꯆꯥꯛꯀ ꯑꯂꯨꯒꯗꯣ ꯁꯤꯡꯖꯨꯔ ꯀꯩꯅꯣꯝ ꯇꯧꯕꯅꯦ꯫ ꯀꯩꯅꯣ ꯆꯥꯊꯣꯛꯑꯣ꯫ ꯌꯣꯡꯆꯥꯛꯇꯤ ꯑꯩ ꯆꯥꯗꯦꯍꯦ꯫ ꯍꯥ? ꯌꯣꯡꯆꯥꯛ ꯆꯥꯗꯦꯕ ꯑꯩ꯫ ꯌꯣꯡꯆꯥꯛ ꯆꯥꯔꯣꯏꯌꯦ ꯏꯃꯥ꯫ ꯏꯃꯥ ꯌꯣꯡꯆꯥꯛ ꯍꯥꯞꯄꯨꯅꯨꯀꯣ ꯌꯣꯡꯆꯥꯛꯇꯣ꯫ ꯇꯟꯁꯦ ꯉꯥꯏꯍꯥꯛ ꯕ꯭ꯔꯦꯛ ꯂꯧ ꯍꯥꯏꯔꯣ? ꯅꯣꯏ ꯀꯩꯅꯣ ꯇꯧꯒꯦ ꯍꯣꯔꯦꯟ ꯑꯗꯨꯗꯤ ꯑꯔꯥꯏꯕꯅꯤ, ꯁꯤ, ꯁꯤ, ꯁꯤ꯫ ꯇꯟ ꯄꯤꯖꯧ ꯍꯥꯏꯔꯣ? ꯑꯗꯨꯗꯤ ꯌꯥꯝ ꯂꯥꯏꯕꯅꯤ꯫ ꯕ꯭ꯔꯣ, ꯍꯤꯗꯥꯛ ꯆꯥꯊꯣꯛꯁꯤ꯫ ꯑꯣ, ꯑꯩ ꯆꯥꯔꯦꯍꯦ꯫ ꯒꯨꯂꯤ ꯑꯝꯇ ꯆꯥꯊꯣꯛꯀꯦ, ꯏꯃꯥ, ꯒꯨꯂꯤ ꯑꯝꯇ ꯄꯨꯂꯞ ꯆꯥꯊꯣꯛ꯫ ꯑꯗꯨ ꯈꯥꯕꯅꯤꯀꯣ꯫ ꯈꯥꯕꯅꯤ, ꯒꯨꯂꯤ ꯂꯣꯏꯁꯤꯟꯈꯣ꯫ ꯈꯥꯕꯅꯤ, ꯂꯩ ꯃꯇꯝ ꯇꯧꯕ ꯌꯥꯗꯦ꯫ ꯂꯩ ꯃꯇꯝ ꯇꯧꯕ ꯌꯥꯗꯦ꯫ ꯑꯗꯨ ꯆꯥꯗ꯭ꯔꯗꯤ ꯅꯪ ꯀꯃꯥꯏꯅ ꯇꯧꯗꯣꯏꯕ? ꯁꯦ, ꯄꯨꯂꯞ ꯂꯣꯠꯁꯜꯂꯣ꯫ ꯇꯟꯁꯦ ꯂꯣꯏꯈꯤꯁꯅꯨ, ꯇꯟꯁꯦ ꯂꯣꯏꯈꯤꯁꯅꯨ꯫ ꯆꯥꯎꯕꯅꯦ ꯍꯥꯏ꯫ ꯄꯨꯂꯞ ꯂꯣꯠꯁꯜꯂꯣ꯫ ꯇꯟꯁꯦ ꯂꯣꯏꯈꯤꯁꯅꯨ꯫ ꯂꯣꯠꯁꯜꯂꯣ꯫ ꯆꯥꯊꯣꯛꯑꯣ, ꯆꯥꯊꯣꯛꯑꯣ꯫ ꯂꯩ ꯃꯊꯛ ꯊꯝꯃꯦꯅ? ꯂꯩ꯫ ꯂꯩ ꯃꯊꯛ ꯊꯝꯃꯦꯅ? ꯑꯗꯨꯒꯅꯦ, ꯑꯃꯨꯛꯇꯪ ꯂꯧꯊꯣꯛꯈꯣ꯫ ꯁꯤꯔꯣ? ꯍꯥ? ꯑꯩ ꯀꯩ ꯆꯥꯎ ꯍꯥꯏꯅꯣ? ꯑꯗꯨꯒꯤ ꯈꯨꯠꯂꯩ ꯒꯨꯂꯤꯗꯣ ꯆꯥꯊꯣꯛꯑꯣꯕ꯫ ꯁꯦ꯫ ꯀꯣꯛ ꯂꯥꯎ ꯌꯣꯠꯁꯟꯈ꯭ꯔꯣ꯫ ꯌꯣꯠꯇꯣꯏꯔꯣ? ꯃꯅꯨꯡ ꯍꯥꯞꯆꯜꯂꯣ, ꯑꯗꯨ ꯌꯣꯠꯁꯜꯂꯣ꯫ ꯂꯩ, ꯂꯩ꯫ ꯂꯩ꯫ ꯁꯦ, ꯁꯦ, ꯁꯦ꯫ ꯈꯥꯏ ꯌꯥꯝ ꯈꯥꯏ꯫ ꯈꯥꯏ ꯇꯜꯂꯤ꯫ ꯈꯥꯏꯌꯦ꯫ ꯌꯥꯝ ꯈꯥꯒ꯭ꯔꯖꯥꯠꯅꯤ꯫ ꯈꯥꯏꯌꯦ꯫ ꯈꯔ ꯅꯠꯇꯦ꯫ ꯃꯈꯨꯠꯇ ꯄꯥꯏꯔꯝꯈꯤꯅꯤꯌꯦ꯫ ꯈꯤꯇꯪꯗꯤ ꯈꯥꯕꯅꯦ, ꯑꯗꯨ ꯒꯨꯠ ꯂꯥꯎ ꯌꯣꯠꯁꯟꯁꯦ ꯐꯖꯅ꯫ ꯈꯥꯏ ꯌꯥꯝꯅ꯫ ꯑꯗꯣ ꯃꯤꯛꯁ ꯇꯧꯒꯗꯕ ꯈꯣꯏꯍꯤ ꯂꯩꯇ꯭ꯔꯦ, ꯑꯗꯨꯅ ꯑꯩ ꯃꯤꯛꯁ ꯇꯧꯒꯗꯕ꯫ ꯑꯗꯨ ꯑꯗꯨꯝ ꯇꯧꯔꯁꯤꯔꯥ? ꯑꯩ ꯈꯥꯏꯀꯣ꯫ ꯇꯧꯔꯁꯤ꯫ ꯅꯪ ꯆꯥꯒꯦ ꯍꯥꯏꯔꯣ? ꯑꯗꯨꯝ ꯇꯧꯔꯒꯦꯀꯣ꯫ ꯆꯥꯃꯁ ꯑꯃ ꯄꯨꯕꯤꯔꯣ꯫ ꯇꯟꯁꯦ ꯆꯥꯊꯣꯛꯑꯣ ꯑꯗꯨꯗꯤ꯫ ꯇꯟꯁꯦ ꯆꯥꯊꯣꯛꯑꯣ꯫ ꯆꯥꯔꯣꯏ, ꯇꯜꯂꯤ꯫ ꯅꯪ ꯈꯥꯏ, ꯅꯆꯤꯟ ꯈꯥꯏ ꯍꯥꯏꯗꯣ꯫ ꯑꯩ ꯂꯐꯣꯏꯗꯣ ꯑꯣꯏ ꯄꯤꯖꯧ꯫ ꯇꯟꯗꯤ ꯈꯥꯗꯕꯅꯤ꯫ ꯈꯥꯔꯝꯒꯅꯤ ꯁꯣꯏꯗꯅ꯫ ꯇꯟꯕꯨ ꯀꯅꯥ ꯈꯥꯅꯒꯦ? ꯈꯥꯏꯌꯦ, ꯑꯗꯨꯏꯁꯨ꯫ ꯑꯝꯇ ꯆꯤꯛꯑ ꯌꯦꯡꯉꯨ, ꯈꯥꯕ꯭ꯔꯥ ꯌꯦꯡꯉꯨ꯫ ꯈꯥꯔꯗꯤ ꯀꯝ ꯇꯧꯔꯣꯏ꯫ ꯅꯪ ꯆꯤꯛꯎ꯫ ꯍꯥ? ꯑꯩ ꯀꯩꯅꯣ ꯇꯧꯗꯦ꯫ ꯁꯤ ꯄꯥꯏ꯫ ꯅꯪ ꯆꯤꯛꯎ꯫ ꯆꯥꯊꯣꯛꯑꯣ, ꯁꯦ꯫ ꯆꯤꯛꯎ꯫ ꯆꯥꯊꯣꯛꯑꯣ꯫ ꯆꯤꯛꯎ ꯍꯥꯏꯔꯒ꯫ ꯑꯩ ꯆꯥꯔꯦꯕ꯫ ꯈꯥꯗꯦ꯫ ꯍꯥꯎꯕꯅꯤ꯫ ꯍꯥꯎ꯫ ꯆꯥꯔꯦ꯫ ꯏꯃꯥꯁꯨ ꯆꯥꯔꯦ, ꯏꯃꯥꯁꯨ ꯆꯥꯔꯦ꯫ ꯆꯥꯔꯣ, ꯆꯥꯔꯦ, ꯆꯥꯔꯦ꯫ ꯏꯃꯥ, ꯂꯐꯣꯏ ꯑꯣꯏꯅ ꯆꯥꯊꯣꯛ, ꯂꯐꯣꯏ ꯑꯣꯏꯅ꯫ ꯂꯐꯣꯏꯗꯣ ꯁꯤ ꯉꯁꯥꯏ ꯈꯤꯇꯪ ꯄꯤꯔꯛꯎꯔꯥ? ꯁꯤ ꯂꯐꯣꯏ ꯆꯥꯊꯣꯛꯑꯁꯦ ꯑꯗꯨꯗꯤ꯫ ꯆꯥꯔꯣꯏ ꯍꯥꯏꯔꯒ꯫ ꯍꯌꯦꯡ ꯂꯥꯏꯒꯤ ꯇꯧꯔꯤꯁꯤ ꯁꯣꯜꯂꯅꯤꯌꯦ꯫ ꯍꯌꯦꯡ ꯉꯟꯇꯥ ꯍꯧꯒꯠꯇꯣꯏꯅꯦ꯫ ꯑꯩ ꯗꯥ ꯀꯣꯏꯗꯣ ꯀꯧꯔꯔꯣꯏꯀꯣ ꯑꯗꯨꯗꯤ꯫ ꯀꯧꯔꯅꯨ꯫ ꯗꯥ ꯀꯣꯏꯗꯣ꯫ ꯄꯨꯔꯛꯑꯣ, ꯀꯧꯔꯛꯑꯣ꯫ ꯀꯧ, ꯁꯤ ꯇꯟ ꯆꯥꯒꯦ ꯆꯥꯊꯣꯛꯑꯣ꯫ ꯍꯥꯏꯌꯣ꯫ ꯆꯥꯊꯣꯛꯑꯣ꯫ ꯀꯧꯔꯛꯑꯣ, ꯄꯞ ꯄꯞ ꯊꯨꯅ ꯀꯧꯔꯛꯑꯣ꯫ ꯁꯤ ꯇꯟꯁꯦ ꯀꯧꯗꯣꯏꯔꯥ? ꯑꯩꯈꯣꯏ ꯀꯧꯗꯣꯏꯅꯤ, ꯇꯟꯁꯦ ꯆꯥꯊꯣꯛꯑꯣ꯫ ꯀꯧꯗ꯭ꯔꯗꯤ ꯇꯜꯂꯤ꯫ ꯆꯥꯊꯣꯛꯑꯣ꯫ ꯏ, ꯀꯧꯔꯛꯈ꯭ꯔꯦ꯫ ꯑꯗꯩ ꯀꯧꯔꯔꯣꯏ꯫ ꯀꯧꯔꯣ, ꯀꯧꯔꯣ, ꯄꯞ ꯄꯞ ꯀꯧꯔꯣ꯫ ꯀꯧꯔꯔꯣꯏ, ꯀꯧꯔꯔꯣꯏ꯫ ꯇꯟꯁꯨ ꯂꯪꯊꯣꯛꯑꯦ, ꯑꯩ ꯍꯥꯏꯕꯁꯨ ꯌꯥꯗꯦ꯫ ꯑꯩꯅ ꯍꯥꯏꯕꯗꯤ ꯇꯟꯁꯨ ꯌꯥꯗꯦ, ꯑꯩ ꯐꯠ ꯂꯪꯊꯣꯛꯀꯗꯧꯕ꯫ ꯇꯟꯁꯨ ꯆꯥꯕꯤꯗꯦ꯫ ꯌꯣꯡꯆꯥꯛ ꯃꯌꯥꯝꯁꯦ ꯁꯦꯠꯂꯤ ꯃꯥꯅꯤ ꯐꯃꯨꯡꯗ꯫ ꯑꯕꯣꯛ ꯆꯥꯅꯤ꯫ ꯑꯕꯣꯛ ꯌꯣꯡꯆꯥꯛ ꯆꯥꯗꯥꯏꯅꯦ? ꯆꯥꯗꯦ, ꯀꯩꯁꯨ ꯆꯥꯗꯦ꯫ ꯂꯥꯏꯒꯤꯅꯦ ꯇꯧꯍꯩꯗꯣꯏꯅꯦ ꯅꯪꯕꯣ꯫ ꯑꯩꯈꯣꯏꯅ ꯆꯥꯅꯕꯅꯦ꯫ ꯆꯥꯅꯕꯅꯦ ꯍꯥꯏꯅꯨ, ꯂꯥꯏ ꯀꯠꯅꯕꯅꯦ ꯍꯥꯏꯌꯣ꯫ ꯑꯒꯨ ꯂꯥꯛꯑ ꯃꯥꯅꯦ꯫ ꯑꯩ ꯁꯤ ꯂꯩꯁꯤꯗꯤ꯫ ꯑꯥꯗ ꯀꯧꯔꯦ꯫ ꯀꯅꯥꯅꯣꯝ ꯂꯥꯛꯑꯦ ꯇꯣ꯫ ꯍꯌꯦꯡꯗꯤ ꯉꯟꯇꯥ ꯍꯧꯒꯠꯁꯤꯀꯣ, ꯏꯃꯥ꯫ ꯍꯣꯏ, ꯍꯣꯏ, ꯍꯧꯒꯠꯁꯤ꯫ ꯂꯥꯏꯒꯤ ꯃꯌꯥꯝ ꯂꯥꯛꯀꯅꯤꯕꯀꯣ꯫ ꯁꯥꯒꯩꯒꯤꯔ ꯁꯤꯕꯨ? ꯁꯥꯒꯩꯒꯤꯅꯦ, ꯁꯥꯒꯩꯒꯤ꯫ ꯑꯣꯏꯔ ꯃꯥꯅꯦ꯫ ꯏꯁꯤꯡꯗꯣ ꯊꯛꯀꯦ꯫ ꯁꯤ ꯊꯛꯀꯦ ꯍꯥꯏꯔꯣ? ꯌꯣꯡꯆꯥꯛ ꯃꯌꯥꯝꯁꯦ ꯑꯗꯨꯝ ꯌꯥꯝꯈ꯭ꯔꯦꯗ꯫ ꯍꯌꯦꯡ ꯅꯣꯝꯃꯒꯦ꯫ ꯑꯗꯨ ꯏꯔꯣꯟꯗꯣꯏꯔꯣ? ꯑꯣꯏꯔꯕꯣꯏꯔꯦ? ꯐꯔꯦ, ꯐꯔꯦ, ꯌꯥꯔꯦ ꯑꯗꯨꯗꯤ꯫ ꯆꯥꯔꯣꯏꯗ꯭ꯔꯣ ꯍꯌꯦꯡ? ꯆꯥꯔꯣꯏ꯫ ꯆꯥꯔꯣꯏꯌꯦ? ꯌꯣꯡꯆꯥꯛ ꯆꯥꯗꯦ꯫ ꯈꯥꯕꯅꯤꯀꯣ? ꯍꯣꯏꯅꯦ, ꯈꯥꯏ, ꯌꯥꯝꯅ ꯈꯥꯏ꯫ ꯈꯥꯕ? ꯈꯥꯏ꯫ ꯑꯩ ꯍꯥꯏꯗ ꯈꯥꯏ꯫ ꯂꯐꯣꯏ ꯄꯤꯔꯛꯀꯦ ꯈꯥꯗꯅꯕꯀꯣ꯫ ꯀꯗꯥꯏ ꯄꯤꯔꯛꯑꯣ? ꯁꯤ ꯀꯗꯥꯏꯅꯣ ꯄꯤꯔꯛꯑꯣ? ꯁꯤꯗ ꯂꯐꯣꯏꯗꯨꯕꯨ ꯈꯥꯕꯖꯥꯠꯅꯤꯅꯦ ꯁꯤꯁꯦ꯫ ꯂꯐꯣꯏꯗꯤ ꯈꯥꯔꯕ? ꯈꯥꯔꯣꯏꯗ꯭ꯔꯣ? ꯈꯥꯔꯣꯏ ꯍꯥꯏꯕ꯭ꯔꯣ? ꯑꯋꯣꯏꯃꯛꯀꯤ? ꯑꯣꯏ꯫ ꯈꯥꯗꯕ꯭ꯔꯥ? ꯈꯥꯗ꯭ꯔꯦ꯫ ꯀꯅꯥꯅꯣ ꯃꯊꯛꯇ ꯅꯨꯄꯥ ꯑꯃ ꯀꯥꯔꯤꯁꯤ ꯀꯅꯥꯅꯣ? ꯃꯣꯏ ꯊꯕꯛ ꯁꯨꯔꯤ ꯀꯧꯒꯦ, ꯃꯣꯏ ꯌꯨꯝ ꯁꯥꯔꯤꯌꯦ꯫ ꯑꯣ꯫ ꯑꯣꯏꯔꯦ, ꯅꯨꯡꯁꯤ ꯌꯥꯝ ꯇꯤꯜꯂꯤ꯫ ꯆꯥꯅꯤꯡꯗ꯭ꯔꯦ, ꯇꯜꯂꯦ꯫ ꯑꯣ, ꯑꯣꯔꯦ, ꯑꯩ ꯑꯣꯔꯦ꯫ ꯑꯕꯨꯡꯉꯣ! ꯀꯩꯅꯣ ꯆꯠꯇ꯭ꯔꯕ? ꯀꯩꯒꯤ? ꯀꯥꯏ ꯆꯠꯀꯅꯤ ꯍꯥꯏꯒꯦ ꯃꯥꯕꯨ? ꯂꯥꯏꯔꯤꯛ ꯄꯥꯕ꯫ ꯑꯣ꯫ ꯆꯠꯂꯣ, ꯌꯥꯅꯤ, ꯑꯆꯥꯄꯣꯠ ꯆꯥꯊꯣꯛꯑꯒ ꯊꯤꯌꯨ꯫ ꯇꯧꯗꯩ ꯈꯔ ꯇꯧꯔꯣ, ꯑꯩ ꯉꯥ ꯁꯦꯝꯕ ꯆꯠꯈ꯭ꯔꯗꯤ ꯅꯪ ꯀꯩꯅꯣ ꯇꯧꯔꯣꯏ꯫ ꯅꯪ ꯉꯥ ꯁꯦꯝꯕ ꯉꯝꯃꯣꯏ, ꯅꯪ ꯄꯨꯡ ꯀꯌꯥ ꯆꯠꯇꯣꯏꯅꯣ? 6 ꯅꯪꯅꯕ ꯆꯠꯇꯣꯏꯅꯦ꯫ ꯍꯥ? 6 ꯅꯪꯅꯕ ꯆꯠꯇꯣꯏꯅꯦ꯫ 6ꯇ? ꯍꯧꯖꯤꯛ ꯄꯨꯡ 5 ꯇꯥꯔꯝꯗꯧꯔꯝꯃꯅꯤ꯫ 4:30 ꯇꯥꯔꯦ꯫ ꯃꯣꯏ ꯉꯥ ꯂꯧ ꯆꯠꯈ꯭ꯔꯦ꯫ ꯀꯥꯏ ꯁꯦꯝꯗꯣꯏꯅꯣ ꯈꯪꯗꯦ꯫ ꯈꯪꯗꯦ꯫ ꯑꯩꯈꯣꯏ ꯅꯥꯎ ꯌꯥꯎꯍꯟꯕ ꯌꯥꯔꯣꯏꯀꯣ, ꯏꯕꯥꯏ, ꯑꯁꯤ ꯅꯥꯎꯆꯥꯕꯤ ꯂꯣꯏꯔꯒ ꯀꯩꯅꯣ ꯇꯧꯍꯟꯒꯦ꯫ ꯂꯐꯣꯏ ꯆꯥꯊꯣꯛꯑꯕꯣ? ꯑꯟꯇꯤꯅꯦ, ꯑꯟꯇꯤꯅꯦ꯫ ꯁꯤ ꯀꯅꯥꯅꯣ? ꯑꯟꯇꯤ, ꯑꯕꯦ꯫ ꯑꯟꯇꯤ, ꯑꯕꯦ꯫ ꯑꯕꯦ, ꯅꯪꯁꯨ ꯂꯥꯛꯄꯣꯏꯌꯦ? ꯀꯣꯏꯔꯤꯅꯦ ꯑꯩꯈꯣꯏꯗ꯫ ꯑꯩ ꯑꯣꯛꯑꯦ꯫ ꯑꯩ ꯍꯋꯥꯏ ꯃꯜꯂꯤꯌꯦ ꯍꯌꯦꯡꯒꯤ꯫ ꯑꯣ, ꯐꯔꯦ ꯌꯥꯔꯦ꯫ ꯇꯣ, ꯍꯥꯎꯇꯦ, ꯈꯥꯏꯌꯦ ꯌꯥꯝꯅ꯫ ꯑꯣ, ꯃꯥꯗꯨꯅ ꯂꯧꯊꯣꯛꯈ꯭ꯔꯣ꯫ ꯈꯥꯔꯦꯗꯣ꯫ ꯍꯣꯏ, ꯍꯣꯏ, ꯍꯣꯏ꯫ ꯑꯩ ꯈꯥꯔꯦ ꯌꯥꯝꯅ꯫ ꯁꯤ ꯂꯐꯣꯏ ꯆꯥꯊꯣꯛ ꯈꯥꯗꯅꯕ꯫ ꯂꯐꯣꯏ ꯆꯥꯁꯤꯜꯂꯣ, ꯂꯐꯣꯏ ꯆꯥꯁꯤꯜꯂꯣ꯫ ꯁꯤꯔꯣ? ꯄꯤꯁꯜꯂꯣ꯫ ꯁꯤꯁꯨ ꯈꯥꯔꯝꯒꯅꯤꯗ꯫ ꯈꯥꯔꯣꯏ, ꯈꯥꯔꯣꯏ, ꯆꯥ ꯌꯦꯡꯉꯨ꯫ ꯆꯥ ꯌꯦꯡꯉꯨ꯫ ꯈꯥꯕ꯭ꯔꯥ? ꯈꯥꯗꯦꯗ꯫ ꯈꯥꯗꯦ꯫ ꯀꯩꯅꯣꯗꯤ ꯌꯥꯝ ꯈꯥꯖꯥꯠꯅꯤ, ꯈꯤꯇꯪ ꯀꯩꯅꯣ ꯇꯧꯕꯗꯣ꯫ ꯑꯗꯨꯅ ꯑꯩꯅ ꯃꯥꯅ ꯃꯔꯩꯗ ꯊꯝꯃꯨꯔꯦꯕ꯫ ꯀꯩꯅꯣ ꯅꯠꯇꯦ, ꯑꯁꯤ ꯑꯩꯅ ꯀꯩꯅꯣ ꯂꯩꯇꯦꯅ ꯍꯥꯞꯇ꯭ꯔꯕꯅꯦ꯫ ꯅꯠꯇꯦꯗ, ꯍꯤꯗꯥꯛꯇꯣ ꯃꯥꯅ ꯍꯥꯟꯅ ꯃꯔꯩ ꯃꯇꯦꯡꯗ ꯑꯁꯤꯅ ꯈꯔ ꯀꯩꯅꯣ ꯇꯧꯋꯦꯕ, ꯑꯗꯨꯅꯅꯦ꯫ ꯑꯩꯅ ꯌꯥꯔꯕꯣ? ꯑꯁꯤ ꯃꯣꯃꯣꯔꯣ? ꯀꯩꯗꯧꯕ ꯃꯥꯗꯤ ꯅꯣꯏꯗ? ꯊꯕꯛ ꯁꯨꯏ꯫ ꯑꯕꯣꯏꯁꯦ ꯌꯨꯝꯗ ꯂꯩꯕꯅꯦ꯫ ꯄꯨꯈꯝꯒꯁꯦ ꯃꯄꯥꯟ ꯊꯝꯃꯝꯕ ꯃꯤ ꯍꯨꯔꯥꯟꯂꯝꯕ꯫ ꯈꯥꯏ, ꯌꯥꯝ ꯈꯥꯏ꯫ ꯃꯅꯤꯡ ꯋꯥꯏ ꯌꯧꯔꯣ꯫ ꯑꯣꯜꯂꯦ꯫ ꯂꯐꯣꯏ ꯆꯥꯁꯜꯂꯣ, ꯂꯐꯣꯏ ꯆꯤꯛꯁꯜꯂꯣ꯫ ꯈꯥꯏꯌꯦ꯫ ꯂꯐꯣꯏ ꯆꯤꯛꯁꯜꯂꯣ꯫ ꯆꯥꯁꯜꯂꯣ, ꯈꯥꯗꯅꯕ꯫ ꯆꯥꯗꯅꯕ ꯂꯐꯣꯏ ꯆꯤꯛꯁꯜꯂꯣ꯫ ꯂꯐꯣꯏꯗꯣ ꯆꯥꯁꯜꯂꯣ, ꯈꯥꯗꯅꯕ꯫ ꯀꯩꯅꯣ ꯈꯞꯄꯤꯁꯤꯅ? ꯍꯋꯥꯏ꯫ ꯍꯋꯥꯏꯔꯣ? ꯍꯥꯎꯔꯝꯒꯅꯤ ꯑꯗꯨꯗꯤ꯫ ꯐꯔꯦ, ꯐꯔꯦ, ꯑꯩ ꯇꯨꯝꯃꯒꯦ꯫ ꯇꯨꯝꯃꯣ ꯍꯥꯏꯔꯣ? ꯑꯗꯨ ꯆꯥꯊꯣꯛꯑ ꯇꯨꯝꯃꯗꯕꯅꯤ꯫ ꯍꯥꯎꯇꯦꯁꯦ, ꯈꯥꯏ ꯌꯥꯝꯅ꯫ ꯂꯐꯣꯏꯅꯤ꯫ ꯑꯣ, ꯁꯤ ꯂꯐꯣꯏ ꯑꯣꯏꯔꯦ꯫ ꯂꯐꯣꯏꯗꯣ ꯈꯥꯗꯕꯅꯤ꯫ ꯈꯥꯗꯦ꯫ ꯍꯥꯎꯔꯦꯀꯣ? ꯆꯥꯔꯦ, ꯑꯩ ꯆꯥꯔꯦ꯫ ꯑꯁ, ꯌꯥꯝ ꯈꯥꯏꯌꯦ꯫ ꯑꯁ, ꯏꯃꯥꯏ ꯄꯦꯝꯃ꯫ ꯂꯐꯣꯏꯗꯣ ꯑꯃꯨꯛ ꯆꯤꯛꯁꯜꯂꯣ꯫ ꯋꯥ, ꯉꯥꯏꯈꯣ, ꯀꯣꯜꯂꯦ꯫ ꯉꯥꯏꯈꯣ꯫ ꯍꯥꯎꯇꯦ ꯌꯥꯝꯅ꯫ ꯉꯥꯏꯈꯣ, ꯑꯩ ꯂꯧꯊꯣꯛꯀꯦ꯫ ꯍꯥꯎꯇꯦ ꯍꯥꯏꯔꯒ꯫ ꯑꯣꯟꯊꯣꯛꯄ ꯀꯩꯅꯣ, ꯇꯥꯃꯣ ꯀꯩꯅꯣꯗꯣ ꯑꯝꯇ ꯕꯥꯇꯤꯟ꯫ ꯉꯥꯏꯈꯣ, ꯑꯣꯟꯊꯣꯛꯈꯤꯅꯣ, ꯕꯥꯇꯤꯟ ꯄꯣꯛꯈꯤꯅꯣ꯫ ꯑꯁꯤ ꯂꯩꯔꯦ ꯇꯨ꯫ ꯀꯥꯏ, ꯑꯁꯤꯅꯤ ꯇꯥꯎ ꯀꯩꯅꯣꯅꯤ꯫ ꯏꯁꯤꯡꯗꯣ ꯄꯤꯊꯛ ꯌꯥꯗꯕ꯭ꯔꯕ? ꯉꯥꯏꯈꯣ, ꯑꯣꯟꯊꯣꯛꯈꯤꯅꯨꯀꯣ, ꯕꯣ꯫ ꯑꯣꯟꯊꯣꯛꯈꯤꯅꯣ ꯍꯥꯏꯕ꯫ ꯈꯥꯏꯌꯦ꯫ ꯀꯩꯅꯣꯅꯦ ꯈꯥꯏ ꯍꯥꯏꯔꯒ? ꯈꯥꯕꯗꯣ ꯑꯣꯟꯊꯣꯛꯈꯤꯅꯨ, ꯉꯥꯛꯇꯪ ꯈꯥꯡꯕ ꯌꯥꯏꯗꯅ꯫ ꯃꯤꯉꯣꯟꯗ ꯑꯣꯟꯊꯣꯛ-꯫ ꯈꯥꯡꯕ ꯇꯜꯂꯦ꯫ ꯍꯥ꯫ ꯑꯣ, ꯃꯤ ꯁꯤꯗ ꯃꯤ ꯈꯥꯕ ꯍꯧꯅꯕ꯭ꯔꯣ? ꯁꯪꯒꯣꯝ ꯑꯣꯏꯅ ꯈꯔ ꯁꯨꯡꯉꯒ ꯐꯅꯌꯥꯝ ꯊꯛꯈ꯭ꯔꯦ꯫ ꯃꯣꯃꯣ, ꯑꯩ ꯂꯥꯛꯑꯦ, ꯈꯥꯏ ꯌꯥꯝꯅ꯫ ꯑꯣꯟꯊꯣꯛꯀꯦ꯫ ꯑꯣꯟꯊꯣꯛ ꯍꯥꯏꯔ? ꯂꯐꯣꯏ ꯆꯥꯊꯣꯛ, ꯂꯐꯣꯏ ꯆꯥꯊꯣꯛ꯫ ꯆꯥꯔꯦ꯫ ꯂꯐꯣꯏ ꯂꯐꯣꯏ ꯆꯥꯊꯣꯛ, ꯄꯥꯏ꯫ ꯑꯗꯨ ꯄꯥꯏꯗꯣ ꯆꯥꯊꯣꯛ꯫ ꯂꯐꯣꯏꯅꯤ꯫ ꯇꯨ꯫ ꯁꯤꯗꯤ ꯍꯥꯎꯒꯗ꯭ꯔꯥ? ꯁꯪꯒꯣꯝ ꯈꯤꯇꯪꯗꯤ ꯁꯪꯍꯧꯔꯕ? ꯁꯤ ꯂꯣꯏ ꯌꯥꯟꯁꯤꯜꯂꯁꯤ ꯌꯥꯕ꯭ꯔꯣ? ꯌꯣꯡꯆꯥꯛ ꯃꯌꯥꯝꯁꯦ꯫ ꯄꯨꯂꯞ ꯑꯗꯨꯝ ꯀꯩꯅꯣ ꯇꯧꯔꯛꯀꯗ꯭ꯔꯥ? ꯍꯥꯏ, ꯌꯣꯡꯆꯥꯛ ꯃꯌꯥꯝꯁꯦ꯫ ꯑꯗꯨꯅ ꯍꯣꯔꯦꯟ ꯀꯩꯅꯣ ꯇꯧꯋꯦ꯫ ꯂꯥꯏꯒꯤꯅꯤꯀꯣ꯫ ꯂꯥꯏꯒꯤ ꯊꯕꯛ ꯁꯨꯕꯩꯔ ꯅꯣꯏ ꯏꯟꯁꯥꯡ ꯁꯦꯝꯃꯤ ꯃꯌꯥꯝꯗꯨꯕꯨ? ꯍꯣꯏꯅꯦ, ꯆꯨꯝꯃꯤꯀꯣ꯫ ꯆꯨꯝꯃꯤ, ꯆꯨꯝꯃꯤ꯫ ꯏꯕꯣꯛꯁꯦ, ꯈꯨꯠ ꯆꯪꯉꯦ꯫ ꯉꯥꯏꯈꯣ, ꯉꯥꯏꯈꯣ, ꯀꯥꯝꯈꯤꯅꯨ, ꯀꯥꯝꯈꯤꯅꯨ, ꯀꯥꯝꯈꯤꯅꯨ꯫ ꯌꯥꯝ ꯈꯥꯏꯌꯦ ꯁꯤꯁꯨ꯫ ꯈꯥꯕ꯭ꯔꯥ? ꯈꯥꯕ ꯅꯠꯇꯦꯗ꯫ ꯅꯨꯡꯉꯥꯏꯗ ꯂꯩꯔꯝꯃꯅꯤ ꯑꯗꯨꯅꯅꯦ꯫ ꯀꯧꯇꯥꯅ ꯎꯞꯁꯜꯂꯛꯏ ꯅꯣꯏꯗꯣ꯫ ꯑꯣ, ꯑꯣꯊꯣꯛꯑꯣ, ꯑꯣꯊꯣꯛꯑꯣ꯫ ꯑꯣꯔꯦ꯫ ꯁꯤ ꯀꯩꯅꯣ ꯇꯧꯁꯤ꯫ ꯉꯥꯏꯈꯣꯀꯣ꯫ ꯈꯥꯏ ꯍꯥꯏꯔꯒ ꯀꯩꯅꯣꯅꯦ꯫ ꯂꯐꯣꯏ ꯆꯥꯊꯣꯛꯑꯣ ꯈꯥꯗꯅꯕ꯫ ꯆꯥꯔꯒꯦ ꯀꯔꯥꯏꯅꯣ? ꯈꯨꯠꯅ ꯄꯥꯏ ꯂꯩ꯫ ꯆꯥꯎꯕ꯫ ꯅꯈꯨꯠꯇꯩꯗꯣ ꯆꯥꯊꯣꯛꯑꯣ, ꯅꯈꯨꯠꯇꯩꯗꯣ꯫ ꯁꯤꯔꯣ? ꯈꯥꯗꯅꯕ꯫ ꯊꯨꯝꯕꯅꯦ ꯑꯗꯨꯗꯤ꯫ ꯍꯣꯏ, ꯍꯣꯏ꯫ ꯆꯥꯏꯍꯦ꯫ ꯆꯥꯎꯕ꯫ ꯆꯥꯔꯕꯣ? ꯆꯥꯔꯦ꯫ ꯇꯥꯃꯣ꯫ ꯆꯥꯔꯦ꯫ ꯈꯔ ꯁꯦꯝꯃꯁꯤ ꯌꯥꯔꯣꯏ꯫ ꯍꯥꯎꯋꯦ, ꯍꯥꯎꯋꯦ, ꯌꯥꯝ ꯍꯥꯎꯋꯦ꯫ ꯆꯥꯎꯕ, ꯑꯩ ꯍꯥꯎꯋꯤꯀꯣ? ꯍꯥꯎꯋꯦ, ꯍꯥꯎꯋꯦ꯫ ꯎꯆꯦꯛ ꯑꯃ ꯄꯥꯏꯈ꯭ꯔꯦ, ꯀꯗꯥꯏꯗ ꯆꯣꯡꯕ ꯁꯤꯕꯨ? ꯎꯆꯦꯛ ꯁꯨꯝ ꯄꯥꯏꯕꯅꯤꯗ꯫ ꯃꯊꯛꯇ? ꯀꯅꯥ ꯀꯅꯥꯏꯅꯣ ꯑꯉꯥꯡ ꯑꯅꯤ ꯈꯔ ꯂꯩꯔꯤꯁꯦ ꯁꯤꯗ? ꯆꯦꯆꯦꯒ ꯅꯥꯎꯆꯥꯕꯤꯒ꯫ ꯀꯩꯗꯧꯔꯤꯕ ꯃꯣꯏꯗꯤ? ꯍꯤꯟꯖꯥꯡ, ꯏꯁꯤꯡ ꯆꯥꯕ, ꯍꯤꯟꯖꯥꯡ ꯆꯥꯝꯃꯤꯕ꯫ ꯁꯦ꯫ ꯍꯥ? ꯍꯤꯟꯖꯥꯡ ꯆꯥꯝꯃꯤꯔꯥ ꯅꯣꯏꯕꯨ? ꯆꯥꯝꯃꯨ, ꯆꯥꯝꯃꯨ, ꯊꯨꯅ ꯆꯥꯝꯃꯨ꯫ ꯑꯩ ꯇꯨꯝꯃꯨꯔꯒꯦꯀꯣ꯫ ꯇꯨꯝꯗꯧꯔꯕꯅꯦ꯫ ꯂꯐꯣꯏ ꯆꯥꯊꯣꯛꯑꯕꯣ? ꯍꯣꯏ, ꯆꯥꯔꯦ꯫ ꯑꯩ ꯁꯤ ꯈꯣꯏꯍꯤ ꯍꯥꯞꯄꯒꯦ꯫ ꯃꯈꯣꯏ ꯈꯣꯏꯍꯤ ꯂꯩꯍꯧꯗꯥꯏꯅꯦ? ꯑꯩꯈꯣꯏ ꯈꯣꯏꯍꯤ ꯈꯔ ꯂꯩꯍꯧꯕꯅꯦ꯫ ꯁꯦ, ꯇꯟꯁꯦ ꯈꯔ ꯄꯥꯏ ꯆꯥꯔꯣ꯫ ꯆꯥꯅꯤꯡꯗꯦ, ꯇꯜꯂꯤ꯫ ꯑꯗꯨ ꯂꯪꯊꯣꯔꯛꯀꯅꯨ ꯑꯗꯨꯗꯤ꯫ ꯃꯣꯏ ꯃꯈꯔꯦ꯫ ꯈꯣꯏꯍꯤ ꯂꯩꯍꯧꯕꯅꯦ꯫ ꯆꯥꯎꯕ, ꯍꯥꯎ꯫ ꯑꯩ ꯇꯨꯝꯃꯒꯦꯀꯣ꯫ ꯑꯕꯨ ꯂꯥꯛꯑ ꯆꯪꯒꯗꯕꯅꯦ꯫ ꯑꯕꯨ ꯆꯠꯈ꯭ꯔꯦ ꯁꯤꯗ꯫ ꯑꯕꯨ ꯂꯥꯛꯀꯅꯤ꯫ ꯇꯟꯗꯨ ꯂꯣꯏ ꯂꯪꯊꯣꯛꯈ꯭ꯔꯕ? ꯂꯪꯊꯣꯛꯈ꯭ꯔꯦ ꯃꯥꯅ꯫ ꯀꯅꯥꯅꯣ ꯁꯤꯗ ꯍꯥꯏꯁꯤꯅ ꯐꯝꯃꯤꯁꯦ? ꯆꯥꯎꯕ, ꯍꯥꯎ꯫ ꯀꯅꯥꯏ ꯅꯨꯄꯤꯅꯣ ꯁꯤ ꯐꯝꯃꯤꯁꯦ? ꯑꯁꯤꯔꯣ? ꯃꯁꯛ ꯈꯪꯗ꯭ꯔꯕꯣ? ꯍꯥ? ꯈꯪꯗ꯭ꯔꯕꯣ? ꯈꯪꯗꯦꯅꯦ, ꯑꯩ ꯈꯪꯗꯦ꯫ ꯑꯦ, ꯃꯥ ꯂꯐꯣꯏꯁꯤꯡ ꯆꯥꯊꯣꯛꯁꯦ꯫ ꯑꯗꯨ ꯆꯥꯔꯗꯤ ꯈꯔ ꯐꯅꯤ, ꯃꯈꯥ ꯌꯥꯏ꯫ ꯁꯤ ꯆꯥꯔꯒꯦ꯫ ꯆꯥꯊꯣꯛ, ꯆꯥꯊꯣꯛ꯫ ꯁꯤ ꯆꯥꯔꯒꯦ꯫ ꯆꯥꯔꯣ, ꯆꯥꯔꯣ꯫ ꯆꯥꯎꯕ, ꯑꯩꯁꯤ ꯆꯥꯔꯣ ꯍꯥꯏꯔꯣ? ꯑꯣ, ꯆꯥꯔꯣ, ꯆꯥꯔꯣ, ꯆꯥꯔꯣ꯫ ꯆꯥꯔꯒꯦꯀꯣ꯫ ꯍꯥꯎꯒꯗ꯭ꯔꯥ? ꯍꯥꯎꯒꯗ꯭ꯔꯣ? ꯍꯥꯎꯅꯤ꯫ ꯈꯥꯔꯔꯣꯏ ꯑꯗꯨ ꯆꯥꯔꯗꯤ꯫ ꯑꯣ, ꯈꯥꯔꯔꯣꯏ꯫ ꯆꯤꯟꯗꯣ ꯈꯥꯔꯔꯣꯏ꯫ ꯀꯅꯥꯅꯣ ꯁꯤꯅ? ꯒꯣꯡꯒꯥꯡ ꯂꯥꯎꯔꯦ꯫ ꯀꯅꯥꯅꯣ ꯂꯨꯄꯥ 40-50 ꯆꯥꯔꯤꯁꯦ? ꯅꯪꯂꯣ? ꯑꯕꯨꯡꯉꯣ, ꯅꯪꯅ ꯆꯥꯔꯤꯁꯤꯕꯨ? ꯑꯩꯗꯤ ꯆꯥꯗꯦꯗ꯫ ꯍꯣꯏ, ꯍꯣꯏ, ꯆꯥꯗꯕꯅꯤ꯫ ꯑꯩꯁꯨ ꯈꯪꯉꯦꯕ ꯆꯥꯗꯕꯅꯤ꯫ ꯏꯁꯤꯡ ꯌꯥꯎꯐꯝ ꯇꯣꯇꯤꯁꯦ ꯀꯅꯥꯅ ꯐꯥꯏꯔꯤꯅꯣ? ꯑꯩꯅ꯫ ꯅꯪꯅ ꯑꯣꯏꯔꯦ? ꯐꯔꯦ, ꯐꯔꯦ, ꯑꯗꯨꯗꯤ ꯑꯩ ꯏꯁꯤꯡ ꯌꯥꯕ ꯂꯥꯛꯀꯦꯀꯣ꯫ ꯈꯔ ꯈꯔ ꯂꯥꯛꯀꯦ꯫ ꯅꯪ ꯐꯖꯅ ꯁꯨ꯫ ꯆꯥꯏ, ꯍꯥꯎꯋꯦ꯫ ꯍꯥꯎꯗ꯭ꯔꯣ? ꯑꯩꯈꯣꯏ ꯆꯥꯔꯕ? ꯅꯪ ꯆꯥꯔꯦ, ꯍꯥꯎꯋꯦ꯫ ꯌꯥꯝ ꯍꯥꯎꯋꯦ꯫ ꯁꯨ ꯍꯥꯎꯋꯦ ꯍꯥꯏꯔꯒ꯫ ꯁꯤ ꯍꯥꯎꯕ꯭ꯔꯥ ꯌꯦꯡꯉꯨꯀꯣ꯫ ꯉꯥꯏꯈꯣ, ꯉꯥꯏꯈꯣ꯫ ꯈꯥꯕꯅ ꯁꯤꯗꯧꯔꯦ꯫ ꯈꯥꯔꯤꯕ? ꯈꯥꯏꯌꯦ꯫ ꯋꯥꯔꯦ꯫ ꯇꯥꯃꯣ ꯁꯦꯝꯃꯁꯨ ꯌꯥꯔꯦ꯫ ꯌꯥꯔꯦ꯫ ꯑꯃ ꯑꯅꯧꯕ ꯄꯨꯔꯛꯑꯒꯦ꯫ ꯑꯣ꯫ ꯍꯋꯥꯏꯁꯤꯅ ꯍꯥꯟꯅ ꯃꯟꯊꯣꯛꯀꯗꯕꯁꯤꯗ ꯇꯤꯟ ꯌꯥꯝ ꯌꯥꯎꯔꯝꯃꯦ꯫ ꯇꯣꯁ꯫ ꯑꯕꯦ! ꯑꯕꯦ! ꯍꯥꯎ꯫ ꯌꯥꯝ ꯈꯥꯏꯌꯦ ꯃꯤ ꯀꯩꯅꯣꯅꯦ꯫ ꯑꯣ, ꯂꯐꯣꯏ ꯆꯥꯊꯣꯛ ꯈꯥꯗꯅꯕ꯫ ꯆꯥꯊꯣꯛ ꯈꯥꯗꯅꯕ ꯊꯨꯝꯕꯅꯤ ꯂꯐꯣꯏ꯫ ꯍꯣꯏ, ꯍꯣꯏ꯫ ꯆꯤꯅꯤ ꯊꯥꯛꯀꯤꯅꯤ ꯂꯐꯣꯏ꯫ ꯁꯤ ꯊꯨꯝꯕ꯭ꯔꯣ? ꯁꯤ ꯂꯐꯣꯏꯅꯤ꯫ ꯁꯤ ꯆꯥꯝꯗ ꯂꯩꯔꯤꯌꯦ꯫ ꯃꯔꯣꯏ ꯂꯩꯔꯤꯌꯦ꯫ ꯌꯣꯡꯆꯥꯛꯁꯨ ꯂꯩꯁꯤꯗꯤ꯫ ꯍꯌꯦꯡ ꯆꯥꯛ ꯆꯥꯕ ꯌꯥꯎꯔꯣꯏꯗ꯭ꯔꯣ? ꯌꯥꯎꯅꯤ꯫ ꯑꯣ, ꯌꯥꯝ ꯆꯥꯊꯣꯛꯁꯤꯀꯣ꯫ ꯆꯥꯒꯦ꯫ ꯃꯔꯣꯏ ꯂꯩꯔꯤꯌꯦ, ꯅꯥꯀꯨꯞꯄꯤ꯫ ꯍꯋꯥꯏ ꯆꯥꯗꯣꯏꯔꯣ? ꯉꯥ ꯆꯥꯗꯣꯏꯔꯣ? ꯉꯥ ꯆꯥꯔꯣꯏꯗ, ꯍꯋꯥꯏ ꯆꯥꯗꯣꯏ꯫ ꯉꯥ ꯇꯧꯕ꯭ꯔꯣ? ꯇꯧꯋꯦ꯫ ꯇꯧꯕꯣꯏꯔꯦ? ꯁꯥꯔꯦꯡꯁꯨ ꯌꯥꯎꯋꯦ꯫ ꯇꯧꯋꯦ꯫ ꯑꯣ, ꯍꯣꯏ, ꯆꯥꯅꯤ ꯑꯗꯨꯗꯤ, ꯆꯥꯅꯤ꯫ ꯀꯣꯛ ꯌꯥꯝ ꯆꯤꯛꯑꯦ, ꯀꯩꯅꯣ ꯈꯪꯗꯦ꯫ ꯀꯩꯗꯧꯕꯩ ꯆꯤꯛꯏꯅꯣ? ꯈꯪꯗꯦ꯫ ꯅꯥꯔꯕ ꯅꯪ? ꯅꯥꯔ ꯃꯥꯜꯂꯦ꯫ ꯁꯤꯔꯗꯕ꯭ꯔꯥ? ꯁꯤꯗꯧꯔꯦ꯫ ꯑꯩ ꯁꯤꯗꯣꯛꯈ꯭ꯔꯗꯤ ꯀꯃꯥꯏꯅ ꯇꯧꯅꯤ? ꯑꯩꯅ ꯑꯑꯣꯟꯕꯒꯤ ꯑꯩꯅ ꯗ꯭ꯔꯝ ꯃꯌꯥꯝ ꯂꯩꯔꯤꯁꯦ ꯀꯅꯥꯒꯤꯅꯣ? ꯗ꯭ꯔꯝ ꯇꯧ ꯇꯥꯔꯦ꯫ ꯗ꯭ꯔꯝꯒꯤ ꯃꯊꯪ ꯃꯤ ꯂꯣꯏꯈ꯭ꯔꯦ꯫ ꯅꯦꯛꯁ ꯗ꯭ꯔꯝ꯫ ꯗ꯭ꯔꯝ ꯑꯁꯤ ꯀꯅꯥꯒꯤꯅꯣ ꯍꯥꯏꯔꯒ? ꯑꯩꯒꯤꯅꯤ꯫ ꯅꯪꯒꯤ ꯅꯠꯇꯦꯅ꯫ ꯑꯩꯒꯤꯅꯤ꯫ ꯑꯩꯒꯤ ꯃꯥꯜꯂꯦ꯫ ꯗ꯭ꯔꯝꯁꯦ ꯑꯩꯅꯅꯦ ꯂꯩꯔꯦꯅ, ꯑꯗꯨꯒ ꯃꯥꯡꯒꯣꯟꯗ ꯑꯩꯅ ꯊꯝꯃꯤꯕ ꯑꯕꯣꯛ ꯁꯤꯖꯤꯟꯅꯅꯕ꯫ ꯍꯣꯏ, ꯈꯪꯉꯦ ꯑꯩꯁꯨ꯫ ꯂꯩꯔꯛꯎꯀꯣ꯫ ꯂꯩꯔꯁꯤ꯫ ꯄꯥꯝꯃꯦ ꯌꯥꯝꯅ ꯗ꯭ꯔꯝ꯫ ꯄꯥꯝꯕꯁꯤ ꯗ꯭ꯔꯝꯁꯤ ꯀꯩꯗꯧꯒꯦ ꯍꯥꯏꯅꯣ? ꯈꯪꯗꯦꯗ꯫ ꯗ꯭ꯔꯝꯁꯦ ꯌꯥꯝ ꯄꯥꯝꯃꯤ꯫ ꯁꯤ ꯑꯃꯨꯛ ꯄꯤꯖꯈꯤꯁꯦ ꯍꯥꯏꯔꯣ ꯑꯗꯨꯗꯤ? ꯍꯣꯏ, ꯌꯥꯔꯦ, ꯑꯩꯈꯣꯏ ꯄꯤꯖꯔꯒꯦ꯫ ꯍꯣꯔꯦꯟ ꯅꯨꯡꯊꯤꯟ ꯊꯦꯡꯉꯦ, ꯍꯣꯔꯦꯟ ꯅꯨꯡꯗꯥꯡ ꯑꯃꯨꯛ ꯑꯕꯦ, ꯅꯪꯗꯣ ꯁꯒꯣꯜꯍꯋꯥꯏꯔꯣ? ꯁꯒꯣꯜꯍꯋꯥꯏ ꯑꯣꯏꯔꯦ꯫ ꯍꯥꯎꯕꯅꯤ, ꯌꯥꯝꯅ ꯍꯥꯎꯕꯅꯤ꯫ ꯆꯥꯔꯣꯏ꯫ ꯉꯥ ꯊꯣꯡꯕ ꯀꯩꯀꯩ ꯏꯟꯖꯥꯡ ꯆꯥꯗꯣꯏꯅꯣ ꯏꯃꯥ ꯍꯌꯦꯡ? ꯍꯋꯥꯏ ꯆꯥꯅꯤꯌꯦ꯫ ꯏꯃꯥ, ꯉꯥꯗꯤ ꯆꯥꯔꯣꯏꯗ꯭ꯔꯣ? ꯁꯔꯦꯡ ꯂꯥꯏꯒꯤꯗꯣ꯫ ꯁꯔꯦꯡ ꯆꯥꯅꯤ ꯍꯥꯏꯁꯤꯗꯤ ꯏꯃꯥ꯫ ꯏꯃꯥ, ꯁꯔꯦꯡ ꯆꯥꯔꯣꯏꯗ꯭ꯔꯣ ꯂꯥꯏꯒꯤ? ꯆꯥꯅꯤꯌꯦ꯫ ꯕꯣꯔꯣꯁꯤꯗꯤ ꯆꯥꯝꯊꯣꯛꯑꯒꯅꯦ, ꯕꯥꯃꯣꯟꯗ ꯍꯪꯉꯒ ꯇꯧꯔꯗꯤ ꯊꯦꯠꯄ꯭ꯔꯥ ꯈꯣꯠꯄ꯭ꯔꯥ ꯀꯥꯏꯅ꯫ ꯗꯥꯎ ꯂꯧꯍꯟꯗꯦ꯫ ꯉꯁꯥꯏꯒꯤ ꯊꯣꯡꯕ ꯍꯤꯗꯥꯛ꯫ ꯀꯩꯗꯧꯔꯦ ꯍꯥꯏꯅꯣ ꯅꯪ? ꯁꯪꯒꯣꯝ꯫ ꯀꯔꯤ? ꯁꯪꯒꯣꯝ꯫ ꯀꯩꯗꯧꯔꯤꯕ ꯁꯪꯒꯣꯝꯗꯣ? ꯁꯪꯒꯣꯝ ꯀꯧꯕꯩꯅ ꯍꯥꯏꯔꯤꯗꯣ꯫ ꯀꯅꯥꯅꯣ? ꯇꯥꯃꯣꯅꯦ꯫ ꯌꯥꯔꯕ? ꯌꯣꯡꯆꯥꯛ ꯃꯌꯥꯝ ꯈꯦꯠꯂꯤꯁꯤ ꯀꯅꯥꯅꯣ? ꯌꯣꯡꯆꯥꯛꯁꯦ ꯌꯥꯝꯗ꯭ꯔꯥ? ꯑꯩ ꯈꯦꯠꯂꯤ꯫ ꯅꯪ ꯈꯦꯠꯂꯤꯕꯣꯏꯔꯦ? ꯍꯥꯎꯅꯤꯀꯣ? ꯑꯩꯒꯤ ꯂꯣꯏ ꯍꯥꯠꯂꯦ ꯈꯪꯕ꯭ꯔꯥ, ꯁꯤꯡꯉꯤ ꯌꯥꯝ꯫ ꯌꯣꯡꯆꯥꯛ ꯆꯥꯅꯤꯡꯕ꯭ꯔꯥ? ꯌꯥꯗ꯭ꯔꯥ? ꯆꯥꯒꯦ ꯍꯥꯏꯕ? ꯌꯣꯡꯆꯥꯛ ꯆꯥꯒꯦ? ꯌꯥꯗ꯭ꯔꯥ? ꯆꯥꯒꯦ꯫ ꯑꯩ ꯄ꯭ꯔꯣꯒ꯭ꯔꯥꯝꯗꯣ ꯀꯩ ꯀꯩꯅꯣ ꯄ꯭ꯔꯣꯒ꯭ꯔꯥꯝꯗꯣ ꯑꯂꯨꯁꯨ ꯌꯥꯎꯋꯦ ꯁꯤꯗ꯫ ꯑꯂꯨ ꯆꯥꯅꯤꯡꯕ꯭ꯔꯥ? ꯆꯞ ꯃꯥꯟꯅꯩ꯫ ꯍꯥꯎꯋꯦ꯫ ꯁꯥꯅꯤ ꯇꯞꯅ꯫ ꯍꯥꯏꯌꯦ ꯀꯩꯅꯣ꯫ ꯍꯥꯎꯔꯕ ꯑꯗꯨꯗꯤ? ꯍꯥꯎꯋꯦ꯫ ꯍꯥꯎꯋꯦ꯫ ꯌꯥꯝ ꯍꯥꯎꯋꯦ꯫ ꯍꯤꯗꯥꯛꯁꯦ ꯊꯛ ꯂꯣꯏꯔꯀꯥꯟꯗ ꯍꯤꯗꯥꯛ ꯍꯥꯞꯄꯕꯅꯤꯅ꯫ ꯃꯔꯛꯇ ꯄꯤꯍꯧꯔꯤꯅꯦ꯫ ꯍꯥꯎꯋꯤꯅꯦ꯫ ꯆꯝꯄ꯭ꯔꯥꯁꯤꯗꯤ ꯍꯥꯎꯋꯦ ꯌꯥꯝ꯫ ꯉꯁꯥꯏꯗꯨꯒꯗꯤ ꯃꯥꯟꯅꯗ꯭ꯔꯕ? ꯃꯥꯟꯅꯗ꯭ꯔꯦ꯫ ꯃꯥꯟꯅꯗ꯭ꯔꯦ꯫ ꯁꯥ ꯑꯃ꯫ ꯁꯥ ꯑꯃ꯫ ꯍꯥꯎꯖꯥꯠꯅꯤ꯫ ꯍꯥꯎꯋꯦ꯫ ꯀꯅꯥꯅꯣ ꯁꯤꯗ ꯊꯣꯡꯉꯤꯁꯤꯅ? ꯇꯣꯝꯕꯔꯣ? ꯌꯥꯝ ꯐꯖꯩ꯫ ꯇꯣꯝꯕꯔꯣ? ꯊꯕꯛ ꯁꯨꯏꯁꯦ꯫ ꯀꯅꯥꯅꯣ? ꯖꯤꯡꯒ ꯃꯊꯛ ꯂꯩꯁꯦ꯫ ꯑꯁꯤ ꯀꯅꯥꯅꯣ? ꯁꯤ ꯃꯤ꯫ ꯍꯥ? ꯃꯤ꯫ ꯀꯔꯤ? ꯃꯤꯅꯦ꯫ ꯀꯅꯥꯏ ꯃꯤꯅꯣ? ꯀꯧꯒꯦꯅꯦ꯫ ꯃꯃꯤꯡ ꯀꯔꯤ ꯀꯧꯒꯦꯕ ꯑꯗꯣ? ꯑꯩꯁꯨ ꯈꯪꯗꯦꯗ꯫ ꯈꯪꯗꯕꯩꯔ ꯅꯪꯁꯨ? ꯑꯩꯁꯨ ꯈꯪꯗꯦ, ꯆꯞ ꯃꯥꯟꯅꯩ꯫ ꯑꯕꯨꯡꯒ ꯈ꯭ꯋꯥꯏ ꯆꯞ ꯃꯥꯟꯅꯩ꯫ ꯆꯥꯊꯣꯛꯑꯒꯦ, ꯆꯥꯊꯣꯛꯑꯒꯦ꯫ ꯆꯥꯔꯦ꯫ ꯍꯥꯎꯅꯤ꯫ ꯑꯦ, ꯂꯣꯏ ꯆꯥꯊꯣꯛꯈ꯭ꯔꯕꯣ? ꯆꯥꯈ꯭ꯔꯦ꯫ ꯑꯦ, ꯌꯥꯝ ꯊꯨꯏꯅ꯫ ꯀꯗꯥꯏꯅꯣ ꯇꯩꯊꯣꯛꯀꯦ? ꯁꯤ ꯆꯥꯎꯕ ꯂꯥꯛꯑꯦ ꯁꯤꯗ꯫ ꯏꯕꯥꯅꯤ ꯆꯥꯃꯤꯟꯅꯒꯦ ꯇꯧꯕ꯫ ꯑꯩꯅ ꯆꯥꯊꯣꯛꯎꯔꯦ꯫ ꯑꯣ, ꯄꯩꯁꯥ ꯈꯤꯇ ꯄꯤꯔꯛꯑꯣ ꯀꯩꯅꯣ, ꯂꯩꯕꯤꯔꯨꯒꯦ꯫ ꯑꯩ ꯁꯔꯨꯛ ꯈꯥꯛꯇ꯭ꯔꯕꯣ? ꯑꯩ ꯁꯔꯨꯛ ꯈꯥꯛꯇ꯭ꯔꯕ꯭ꯔꯕ? ꯍꯥꯎꯗ꯭ꯔꯦ꯫ ꯍꯥꯎꯗ꯭ꯔꯦ? ꯂꯥꯛꯇꯅ꯫ ꯂꯣꯏ ꯆꯥꯊꯣꯛꯈ꯭ꯔꯦ ꯃꯥꯅ꯫ ꯆꯥꯊꯣꯛꯑꯦ꯫ ꯍꯥꯎꯕ꯭ꯔꯣ? ꯍꯥꯎꯋꯦ꯫ ꯍꯥꯎꯕ꯭ꯔꯥ ꯍꯥꯏꯕ? ꯍꯥꯎꯋꯦ꯫ ꯍꯥꯎꯕ꯭ꯔꯦ꯫ ꯀꯅꯥꯅꯣ ꯗꯣꯂꯥꯟ ꯀꯥꯔꯤꯁꯤꯅ? ꯀꯥꯏꯁꯦ ꯀꯅꯥꯅꯣ ꯃꯤ? ꯍꯪꯁꯤ꯫ ꯀꯅꯥ ꯑꯣꯏꯖꯥꯠꯅꯣ? ꯂꯣꯏꯁꯤꯟꯒꯗꯧꯔꯦ꯫ ꯇꯨꯔꯣꯏ꯫ ꯇꯨꯔꯣꯏꯗ꯫ ꯃꯣꯏ ꯌꯥꯝ ꯍꯩꯕꯅꯦ꯫ ꯍꯥ? ꯍꯩꯕꯅꯦ ꯌꯥꯝ꯫ ꯇꯨꯔꯣ ꯍꯥꯏꯁꯦ ꯀꯩꯒꯤꯅꯣ? ꯑꯃꯁꯨ ꯊꯥꯗꯔꯝꯃꯤ꯫ ꯀꯅꯥꯅꯣ ꯃꯤꯁꯤꯕꯨ? ꯊꯕꯛ ꯁꯨꯕ ꯃꯤꯅꯦ꯫ ꯀꯅꯥꯏ ꯊꯕꯛ ꯁꯨꯔꯤꯕ ꯃꯥꯗꯤ? ꯀꯧꯒꯦ ꯅꯣꯏ꯫ ꯂꯥꯏꯒꯤꯅꯦꯗꯥꯏꯅꯦ ꯅꯪꯕꯣ? ꯅꯠꯇꯦ, ꯁꯤꯗꯤ ꯅꯠꯇꯦ꯫ ꯑꯗꯨ ꯑꯣꯏ, ꯑꯣꯏ, ꯑꯣꯏ꯫ ꯃꯣꯏ ꯂꯩꯔꯤ, ꯑꯗꯨ ꯂꯩꯔꯤ꯫ ꯍꯣꯏ꯫ ꯑꯕꯦꯝꯃ! ꯅꯪ ꯀꯥꯏ ꯆꯠꯂꯨꯕ, ꯅꯥꯈꯣ? ꯃꯃꯥꯏꯕꯤ, ꯍꯥ? ꯌꯨꯔꯥꯒ ꯆꯠꯀꯦꯌꯦ꯫ ꯀꯩꯅꯣ ꯑꯗꯨꯕꯣ? ꯇꯟ ꯕꯣꯔꯥ꯫ ꯑꯕꯣꯛ ꯕꯣꯔꯥ ꯆꯥꯒꯦꯔꯥ? ꯄꯔꯥꯊꯥ, ꯑꯗꯒꯤ ꯆꯧꯃꯤꯟ꯫ ꯀꯩ ꯆꯥꯅꯤꯡꯉꯦꯕ? ꯍꯣꯏ, ꯆꯥꯒꯦ ꯄꯤꯔꯛꯑꯣ꯫ ꯕꯣꯔꯥ ꯆꯥꯕ ꯌꯥꯕ ꯂꯩꯕ꯭ꯔꯣ? ꯑꯝꯕꯤꯀꯥ, ꯑꯧ꯫ ꯅꯪꯗꯤ ꯂꯥꯏꯒꯤ ꯇꯧꯕ ꯂꯣꯏꯔꯕꯣ? ꯑꯩ ꯂꯩ, ꯑꯩ ꯂꯩꯗꯨꯗꯤ꯫ ꯂꯥꯏꯒꯤ ꯇꯧꯕ ꯂꯣꯏꯔꯕ? ꯑꯣ, ꯂꯣꯏ, ꯂꯣꯏ, ꯂꯣꯏ꯫ ꯆꯥꯒꯦ ꯈꯤꯇ ꯄꯤꯔꯛꯑꯣ꯫ ꯃꯣꯔꯣꯛ ꯌꯥꯎꯗꯕ ꯅꯠꯇ꯭ꯔꯣ? ꯀꯃꯥꯏꯅ ꯇꯧꯕ ꯕꯣꯔꯥꯅꯣ? ꯑꯩ ꯑꯗꯨꯗꯤ ꯃꯔꯨ ꯌꯥꯎꯗꯦ꯫ ꯑꯂꯨ ꯌꯥꯎꯗꯕ ꯃꯥꯜꯂꯦꯀꯣ? ꯇꯟꯗꯣ, ꯇꯟ ꯆꯥꯒꯦꯔꯥ? ꯆꯥꯒꯦ꯫ ꯃꯣꯔꯣꯛ ꯁꯥꯏ ꯍꯥꯏꯔꯛꯇ ꯃꯥꯜꯂꯦ꯫ ꯇꯟ ꯃꯈꯥꯗ ꯑꯂꯨ ꯁꯥ ꯌꯥꯎꯕꯅꯦ꯫ ꯃꯣꯔꯣꯛ ꯁꯥꯗꯧ ꯃꯥꯜꯂꯤꯗ, ꯄꯔꯥꯊꯥ ꯃꯆꯦꯠ ꯊꯣꯡꯕ꯫ ꯃꯆꯦꯠ ꯑꯝꯇꯪ ꯌꯦꯡꯉꯨ ꯀꯩꯗꯧꯔꯒꯦ? ꯆꯥꯒꯦ꯫ ꯆꯥꯒꯦ ꯍꯥꯏꯗꯤ ꯃꯆꯦꯠ ꯑꯝꯇꯪ ꯌꯦꯡꯉꯨ꯫ ꯑꯝꯕꯤꯀꯥ ꯑꯣꯏꯔꯦ꯫ ꯃꯣꯏ ꯀꯅꯥꯝ ꯂꯩꯈꯤꯗ꯭ꯔꯣ? ꯂꯩ꯫ ꯃꯌꯥꯝ ꯂꯩ꯫ ꯀꯩꯗꯧ ꯂꯥꯛꯏꯕ ꯁꯤꯗ? ꯂꯥꯏ ꯀꯩꯅꯣ ꯇꯧꯕ ꯂꯥꯛꯑꯦꯕ꯫ ꯄꯤꯔꯛꯑꯣ, ꯆꯥꯔꯒꯦ꯫ ꯄꯨꯔꯛꯑꯅꯤ, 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 ꯄꯨꯔꯛꯑꯅꯤ꯫ ꯃꯆꯦꯠ ꯑꯝꯇ ꯂꯧꯕꯤꯌꯨ꯫ ꯇꯟ ꯑꯣꯏꯅ ꯆꯥꯒꯦꯔꯥ? ꯕꯣꯔꯥꯗꯤ ꯃꯔꯣꯏ ꯕꯣꯔꯥ ꯌꯥꯎꯋꯤ, ꯃꯔꯣꯏ ꯕꯣꯔꯥ ꯆꯥꯒꯦꯔꯥ? ꯆꯥꯅꯤꯡꯗꯦ, ꯇꯟ꯫ ꯇꯟ ꯃꯆꯦꯠ ꯑꯃ ꯆꯥꯒꯦ, ꯁꯤꯁꯦ ꯄꯤꯖꯧ ꯀꯩꯗꯧꯔꯒꯦ? ꯌꯥꯝ ꯅꯠꯇꯕꯤ ꯈꯤꯇꯪ ꯂꯩꯌꯦ꯫ ꯂꯩꯔꯤꯔꯣ ꯅꯠꯇ꯭ꯔ ꯍꯧꯔꯤꯔꯣ ꯑꯗꯨꯗꯤ? ꯂꯩꯔꯤ꯫ ꯇꯥꯇꯣꯟꯅ ꯁꯤ ꯇꯣꯞꯇꯩ ꯂꯩꯔꯦꯅ꯫ ꯑꯣ, ꯁꯤꯒꯤ ꯀꯩꯅꯣꯁꯦ, ꯏꯌꯥꯝꯕꯝꯁꯦ꯫ ꯃꯥꯜꯂꯦ꯫ ꯑꯣꯖꯥ ꯂꯥꯛꯄꯀꯣ? ꯑꯩ ꯉꯁꯤ ꯇꯧ ꯉꯝꯗ꯭ꯔꯦ꯫ ꯑꯁꯤꯕꯨ ꯑꯝꯕꯤꯀꯥꯔꯣ? ꯌꯥꯝ ꯅꯣꯏꯅꯦ ꯃꯥꯗꯤ꯫ ꯅꯣꯏꯁꯦ ꯃꯌꯥꯡ ꯀꯪꯉꯗꯤ ꯐꯅꯌꯥꯝ꯫ ꯃꯌꯥꯡ ꯌꯥꯝ ꯀꯪꯗ꯭ꯔꯣ ꯃꯥꯗꯤ? ꯍꯥ? ꯃꯌꯥꯡ ꯀꯪꯗ꯭ꯔꯣ? ꯌꯥꯝ ꯅꯣꯏꯕꯗꯨꯗ ꯍꯪꯕꯩ ꯋꯥꯅꯤ꯫ ꯏꯕꯣꯛ, ꯁꯤ ꯀꯩꯅꯣꯁꯦ ꯑꯝ ꯆꯥꯊꯣꯛꯎꯁꯦ꯫ ꯌꯣꯒ ꯆꯠꯂꯤꯕ꯭ꯔꯥ ꯅꯪ? ꯌꯣꯒ ꯆꯠꯂꯤꯕ꯭ꯔꯥ? ꯖꯨꯝꯕꯥ ꯍꯥꯏꯕ ꯀꯩꯅꯣ? ꯖꯨꯝꯕꯥ꯫ ꯖꯨꯝꯕꯥ ꯍꯥꯏꯕ꯫ ꯁꯦ꯫ ꯖꯨꯝꯕꯥ ꯀꯅꯥꯝ ꯁꯣꯝꯗ ꯆꯠꯂꯤꯕ꯭ꯔꯥ? ꯅꯠꯇꯦ, ꯏꯇꯣꯝꯇ꯫ ꯀꯩꯗ ꯆꯠꯂꯤꯕ? ꯗꯗꯥ ꯁꯤꯜꯂꯦ꯫ ꯑꯣ꯫ ꯍꯤꯗꯥꯛꯇꯣ ꯆꯥꯔꯁꯦ꯫ ꯑꯗꯨ ꯆꯥꯔꯣ꯫ ꯍꯥꯎꯇꯦ ꯌꯥꯝꯅ꯫ ꯑꯗꯨ ꯍꯤꯗꯥꯛꯇꯨꯗꯤ ꯑꯍꯥꯎꯕ꯫ ꯑꯗꯨꯗꯤ ꯀꯩ ꯍꯥꯏꯕ? ꯆꯥꯖꯒꯦ ꯍꯥꯏꯕꯗ ꯁꯨꯡꯖꯒꯦ ꯍꯥꯏꯕ꯫ ꯄꯔꯥꯊꯥ꯫ ꯂꯩꯇ꯭ꯔꯤꯉꯩꯒꯤ꯫ ꯌꯣꯠꯀꯕ? ꯂꯩꯇ꯭ꯔꯤꯉꯩꯒꯤ꯫ ꯍꯤꯗꯥꯛꯇꯨꯁꯨ ꯑꯇꯥꯡꯕ ꯉꯥꯛꯇꯅꯤ ꯃꯣꯏ ꯄꯤꯔꯤꯗꯣ꯫ ꯑꯗꯨ ꯌꯥꯎ ꯆꯥꯗ꯭ꯔꯗꯤ ꯌꯥꯗꯦ꯫ ꯑꯁꯤꯗ ꯀꯅꯥꯅꯣ ꯁꯤꯅ? ꯕꯣꯛꯁꯦ ꯄꯔꯥꯊꯥ ꯄꯨꯔꯛꯏꯗꯣ꯫ ꯀꯅꯥꯏ ꯂꯐꯣꯏꯅꯣ? ꯄꯔꯥꯊꯥꯅꯦ꯫ ꯄꯔꯥꯊꯥꯔꯣ? ꯃꯆꯦꯠ ꯑꯃ ꯆꯥꯎ, ꯁꯥꯕ ꯌꯦꯡꯉꯨ꯫ ꯆꯥꯒꯦ, ꯄꯨꯔꯛꯑꯣ, ꯆꯥꯒꯦ꯫ ꯁꯥꯗꯤ ꯁꯥꯗꯦ꯫ ꯌꯦꯡꯉꯨ꯫ ꯆꯥꯔꯨꯔꯥ? ꯃꯣꯔꯣꯛ ꯁꯥꯅꯤ ꯌꯦꯡꯉꯨ, ꯍꯥꯎꯕ꯭ꯔꯥ ꯌꯦꯡꯉꯨ꯫ ꯍꯥꯎꯏꯅꯦ꯫ ꯍꯥꯎꯋꯦ, ꯍꯥꯎꯋꯦ꯫ ꯑꯁ, ꯃꯣꯔꯣꯛ ꯁꯥꯕ꯭ꯔꯥ? ꯌꯥꯝ ꯁꯥꯏ꯫ ꯃꯣꯔꯣꯛ ꯁꯥꯕ ꯇꯣꯛꯑꯁꯤꯔꯥ? ꯃꯣꯔꯣꯛ ꯁꯥꯕꯅꯤꯅ꯫ ꯃꯣꯏ ꯑꯗꯨꯗꯤ ꯑꯥꯗ ꯍꯣꯇꯦꯜꯒꯤꯅꯤꯅ ꯃꯣꯔꯣꯛ ꯇꯧ꯫ ꯇꯣ, ꯑꯁꯤ ꯑꯝꯕꯤꯀꯥ ꯅꯠꯇ꯭ꯔꯣ? ꯆꯦ ꯕꯨꯛ ꯁꯤꯗ ꯊꯥꯗꯔꯁꯨ ꯌꯥꯔ, ꯃꯣꯔꯣꯛ ꯁꯥꯏ꯫ ꯃꯣꯔꯣꯛ ꯁꯥꯏ ꯆꯥꯅꯤꯡꯗꯦ꯫ ꯆꯥꯔꯣ, ꯅꯪ ꯃꯣꯔꯣꯛ ꯁꯥꯅꯤꯌꯦ꯫ ꯃꯣꯔꯣꯛ ꯁꯥꯏ꯫ ꯁꯪꯒꯣꯝ ꯊꯛꯆꯜꯂꯁꯤꯀꯣ ꯑꯗꯨꯗꯤ꯫ ꯁꯤꯡ ꯊꯥꯡꯗꯣꯔꯛꯎꯅꯦ꯫ ꯁꯤ ꯕꯥꯎꯜ꯫ ꯕꯥꯎꯜ ꯍꯥꯏꯔꯗ꯫ ꯃꯌꯥꯏꯗꯨꯗ ꯊꯝꯃꯣ꯫ ꯅꯪ ꯊꯥꯡꯗꯔꯛꯑꯣ, ꯊꯥꯡꯗꯔꯛꯑꯣ꯫ ꯑꯃ ꯂꯥꯎꯔꯤ꯫ ꯀꯦꯃꯦꯔꯥ ꯀꯩꯅꯣꯅꯦ, ꯕ꯭ꯂꯣꯒꯔꯅꯦ꯫ ꯆꯥꯁꯤ, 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 ꯆꯥꯁꯤ꯫ ꯑꯩꯈꯣꯏ ꯑꯃꯨꯛ ꯆꯥꯔꯒꯦ, ꯏꯃꯥ ꯆꯥ ꯂꯣꯏꯔꯕꯅꯤꯅ꯫ ꯆꯥ ꯂꯣꯏꯔꯕꯣ? ꯅꯠꯇꯦ, ꯏꯃꯥ ꯆꯥ ꯂꯣꯏꯔꯕꯅꯤꯅ ꯑꯩꯈꯣꯏ ꯑꯃꯨꯛ ꯆꯥꯔꯒꯦꯕ꯫ ꯍꯣꯏ, ꯆꯥꯔꯣ꯫ ꯑꯩꯁꯨ ꯆꯥꯔꯦꯀꯣ꯫ ꯑꯩꯈꯣꯏ ꯑꯃꯨꯛ ꯆꯥꯔꯒꯦꯀꯣ꯫ ꯑꯩꯁꯨ ꯆꯥꯅꯤ꯫ ꯑꯩꯈꯣꯏ ꯑꯃꯨꯛ ꯆꯥꯔꯒꯦ꯫ ꯁꯤ ꯃꯣꯔꯣꯛ ꯌꯥꯝ ꯁꯥꯏ, ꯁꯤ ꯎꯕ꯭ꯔꯥ? ꯆꯥꯛꯄꯨꯗꯤ ꯑꯩꯈꯣꯏ ꯊꯦꯡ ꯆꯥꯏꯅꯦ ꯇꯧꯔꯤꯁꯦ꯫ ꯀꯩꯀꯩ ꯆꯥꯈꯤꯗꯣꯏꯕ? ꯍꯣꯏꯅꯦ, ꯆꯥꯔꯦ꯫ ꯆꯧ ꯄꯤꯔꯛꯀꯦ? ꯑꯁ, ꯑꯩꯗꯤ ꯀꯩꯅꯣꯝ ꯆꯥꯖꯔꯣꯏ꯫ ꯁꯤ ꯆꯥꯛ ꯆꯥ ꯇꯣꯛꯑꯒꯅꯦ, ꯅꯪ ꯕꯣꯔꯥ ꯈꯤꯇꯪ ꯆꯥꯁꯤꯜꯂꯣ꯫ ꯆꯥ, ꯆꯥ, ꯆꯥ꯫ ꯑꯩ ꯆꯥꯕ ꯌꯥꯗꯦ꯫ ꯑꯗꯣ, ꯊꯕꯛꯇꯤ ꯇꯧꯕ ꯑꯃ ꯌꯥꯎꯗꯦ꯫ ꯀꯩꯅꯣ, ꯑꯩ ꯀꯩꯅꯣꯝ ꯑꯩ ꯆꯥꯕ ꯌꯥꯗꯦ꯫ ꯀꯔꯤ? ꯍꯣꯏ꯫ ꯀꯔꯤ? ꯌꯥꯗꯦ꯫ ꯑꯩ ꯆꯥꯕ ꯅꯠꯇꯦ, ꯑꯩ ꯆꯥꯕ ꯌꯥꯗꯦ꯫ ꯕꯣꯔꯥꯔꯣ ꯁꯤꯅ? ꯕꯣꯔꯥꯔꯣ? ꯕꯣꯔꯥꯗꯤ ꯂꯣꯏꯔꯦ, ꯑꯩ ꯆꯠꯂꯒꯦ꯫ ꯕꯣꯔꯥꯔꯣ? ꯉꯁꯥꯏꯗꯤ ꯀꯅꯥ ꯍꯪꯕꯅꯤ? ꯀꯅꯥ ꯆꯥꯎ? ꯆꯥꯎ, ꯆꯥꯎ꯫ ꯌꯥꯔꯕꯣ? ꯂꯣꯏꯔꯦ, ꯂꯣꯏꯔꯦ꯫ ꯅꯪ ꯆꯥꯔꯕꯣ? ꯑꯩꯗꯤ ꯆꯥꯔꯦ꯫ ꯅꯪ ꯆꯥꯔꯕꯣ? ꯆꯥꯔꯦ, ꯆꯥꯔꯦ꯫ ꯆꯥꯔꯗꯤ ꯇꯨꯝꯃꯁꯤ꯫ ꯇꯨꯝꯃꯁꯤ ꯍꯥꯏꯕ꯭ꯔꯣ? ꯇꯨꯝꯃꯁꯤ, ꯇꯨꯝꯃꯁꯤ꯫ ꯍꯣꯏ, ꯇꯨꯝꯃꯁꯤ꯫ ꯑꯣ, ꯆꯥꯎꯕ, ꯉꯁꯤ ꯂꯝꯇꯥꯏ ꯊꯥꯡꯖꯔꯣ? ꯃꯥꯅꯦ꯫ ꯑꯣꯏꯔꯕꯣꯌꯦ? ꯑꯗꯨ ꯂꯥꯏ ꯂꯥꯛꯑꯣꯏꯗ꯭ꯔꯣ? ꯍꯣꯔꯦꯟꯂꯣ? ꯂꯥꯏ ꯂꯥꯛꯑꯣꯏꯗ꯫ ꯀꯨꯆꯨ ꯂꯩꯈꯥꯡ ꯊꯥꯗꯣꯛꯑ ꯂꯣꯏꯔꯦ, ꯍꯣꯔꯦꯟ ꯂꯥꯛꯇꯅꯕ꯫ ꯍꯣꯏ, ꯍꯣꯏ, ꯈꯪꯉꯦ꯫ ꯐꯔꯦ, ꯐꯔꯦ, ꯌꯥꯔꯦ꯫ ꯑꯩ ꯊꯥꯡꯕꯤꯌꯨꯗ꯫ ꯊꯥꯡꯕꯤꯌꯣ꯫ ꯆꯥꯅꯤꯡꯉꯕ꯭ꯔꯣ ꯐꯃꯨꯡꯗ? ꯆꯥꯅꯤꯡꯉꯦ꯫ ꯇꯨꯝꯅꯤꯡꯉꯦ? ꯑꯝꯕꯤꯀꯥ, ꯑꯩ ꯇꯨꯝꯃꯒꯦꯀꯣ꯫ ꯇꯨꯝꯃꯒꯦ? ꯇꯨꯝꯃꯒꯦ꯫ ꯇꯨꯝꯃꯣ ꯍꯥꯏꯔꯣ, ꯇꯨꯝꯃꯨꯅꯨ ꯍꯥꯏꯔꯣ? ꯀꯩꯅꯣ? ꯑꯕꯦ! ꯑꯕꯦ! ꯅꯪ ꯅꯠꯇꯦꯗ, ꯑꯉꯥꯡ ꯑꯅꯤꯕꯨ ꯍꯥꯏꯕꯅꯤ꯫ ꯅꯠꯇꯦ, ꯅꯠꯇꯦ꯫ ꯂꯦꯟ ꯑꯅꯤꯁꯨꯕꯗ꯫ ꯁꯤ ꯅꯠꯇꯦ, ꯑꯗꯨ ꯅꯠꯇꯦ꯫ ꯈꯔ ꯆꯠꯂꯦ꯫ ꯕꯖꯥꯔ ꯌꯧꯗꯣꯔꯦ꯫ ꯇꯣꯞꯀꯤ ꯕꯖꯥꯔ ꯉꯥ ꯌꯣꯟꯐꯝꯗꯣ, ꯑꯗꯨ ꯌꯧꯗꯣꯔꯦ꯫ ꯃꯣꯏ ꯑꯃꯗꯤ ꯃꯔꯨ ꯌꯥꯎꯕꯅꯦ꯫ ꯃꯔꯨ ꯕꯣꯔꯥꯅꯦ꯫ ꯑꯗꯨ ꯅꯠꯇꯦ ꯁꯤ꯫ ꯃꯥꯅ ꯀꯩꯀꯩ ꯆꯥꯔꯒꯦ? ꯑꯩ ꯂꯣꯏ ꯆꯥꯔꯦꯗ, ꯍꯥꯎꯏ꯫ ꯉꯁꯤ ꯃꯌꯥꯝ ꯆꯥꯈ꯭ꯔꯦꯕ꯫ ꯌꯦꯟ ꯃꯌꯥꯝ ꯂꯥꯛꯑꯦ ꯁꯤꯗ꯫ ꯌꯦꯟ ꯑꯗꯨꯝ ꯊꯣꯡꯉ ꯆꯥꯊꯣꯛꯑꯗꯕꯅꯦ꯫ ꯀꯅꯥꯒꯤ ꯌꯦꯟꯅꯣ ꯁꯤꯕꯣ? ꯆꯥꯎꯕ! ꯍꯥꯎ꯫ ꯌꯦꯟ ꯑꯁꯤ ꯀꯅꯥꯒꯤꯅꯣ? ꯀꯅꯥꯏꯅꯣ ꯃꯄꯨ ꯈꯪꯗꯦ꯫ ꯑꯗꯨꯝ ꯂꯩꯕꯅꯦ꯫ ꯆꯥꯊꯣꯛꯑꯁꯤꯔꯕꯣ? ꯄꯨꯟꯅ ꯑꯍꯨꯝꯁꯦ ꯄꯨꯟ ꯆꯥꯊꯣꯛ ꯌꯥꯔꯅꯤ, ꯃꯣꯏ ꯃꯄꯨ ꯆꯥꯊꯣꯛꯑꯁꯤꯔꯕꯣ? ꯆꯥꯊꯣꯛꯑꯣ, ꯆꯥꯊꯣꯛꯑꯣ, ꯌꯥꯔꯦ꯫ ꯑꯩ ꯅꯪ ꯑꯗꯨꯗ ꯍꯥꯞꯇꯣꯔꯦ꯫ ꯆꯥꯊꯣꯛꯑꯣꯀꯣ꯫ ꯆꯥꯊꯣꯛꯑꯗꯕꯅꯦ꯫ ꯍꯥꯎꯔꯝꯗꯧ ꯃꯥꯜꯂꯦ꯫ ꯃꯣꯏ ꯃꯄꯨ ꯈꯪꯗꯦ ꯌꯦꯟꯁꯦ꯫ ꯌꯦꯟꯁꯦ ꯌꯥꯝ ꯍꯥꯎꯋꯦ꯫ ꯉꯥ ꯂꯥꯛꯑꯦ, ꯉꯥ ꯂꯥꯛꯑꯦ꯫ ꯀꯅꯥꯏ ꯉꯥꯅꯣ ꯁꯤꯕꯨ? ꯁꯤꯕꯨ ꯉꯥ ꯄꯨꯔꯛꯏꯔꯣ? ꯇꯣꯝꯕꯅ? ꯇꯣꯝꯕ ꯅꯠꯇꯦ, ꯅꯅꯥꯎꯅꯦ꯫ ꯇꯣꯝꯕ ꯅꯠꯇꯦ, ꯇꯣꯝꯕ꯫ ꯌꯥꯔꯣꯏꯍꯦ, ꯅꯈꯨꯠ ꯅꯥꯝꯃꯗ ꯂꯣꯡꯉꯦ꯫ ꯅꯣꯏ ꯌꯥꯎꯗꯦ ꯊꯕꯛꯁꯤ ꯅꯨꯄꯤ ꯑꯉꯥꯡꯒꯤ꯫ ꯉꯁꯤꯒꯤ ꯚꯤꯗꯤꯑꯣꯁꯦ ꯑꯩꯈꯣꯏ ꯃꯥꯁꯦ ꯋꯥ ꯌꯥꯝ ꯉꯥꯡꯉꯝꯗ꯭ꯔꯦ꯫ ꯑꯩꯅ ꯃꯇꯦꯛꯁꯤꯃ ꯀꯛꯊꯠꯀꯦ ꯇꯧꯕꯁꯤꯗ ꯃꯆꯥ ꯃꯃꯧꯁꯤꯡ, ꯃꯁꯨꯁꯤꯡꯅ ꯇꯧꯔꯤꯁꯤꯡꯁꯦ ꯂꯩ ꯂꯩꯗꯅ ꯌꯦꯡ ꯂꯩꯕꯁꯤꯗ ꯅꯨꯡꯉꯥꯏꯇꯗꯅ ꯑꯗꯨꯝ ꯍꯥꯞꯆꯔꯦ꯫ ꯑꯩꯈꯣꯏ ꯃꯥꯒꯤ ꯈꯣꯟꯖꯦꯜ ꯇꯥꯗ꯭ꯔꯁꯨ ꯑꯗꯨꯝ ꯌꯦꯡꯃꯤꯟꯅꯔꯁꯤ ꯃꯌꯥꯝ꯫ ꯑꯗꯨꯒ ꯚꯤꯗꯤꯑꯣꯁꯤꯁꯨ ꯄꯣꯖꯤꯁꯟ ꯈꯤꯇꯪ ꯆꯥꯔꯝꯗ꯭ꯔꯦ꯫ ꯑꯩꯁꯦ ꯉꯁꯤ ꯊꯕꯛ ꯁꯪꯗꯕꯀꯣ, ꯑꯃꯣꯠ ꯑꯀꯥꯏ ꯃꯌꯥꯝ ꯑꯃ ꯍꯣꯠꯅꯔꯤꯅꯦꯕ꯫ ꯀꯣꯔꯐꯨ ꯐꯦꯡꯗꯣꯛꯑꯦ, ꯑꯗꯒꯤ ꯗ꯭ꯔꯦꯟ ꯁꯦꯡꯗꯣꯛꯑꯦ, ꯃꯌꯥꯝ ꯇꯧꯕꯅꯤꯅ ꯑꯩꯅ ꯚꯤꯗꯤꯑꯣ ꯅꯝꯕꯁꯦ ꯏꯃꯥꯒꯤꯁꯦ ꯅꯝꯗ꯭ꯔꯦ꯫ ꯐꯤꯕꯝ ꯑꯃ ꯆꯥꯗꯅ ꯂꯩꯔꯝꯃꯦ, ꯅꯨꯡꯉꯥꯏꯇꯦ꯫ ꯃꯥꯅꯦ, ꯈꯔ ꯆꯥꯁꯜꯂꯣ꯫ ꯃꯃꯥ, ꯁꯤꯕꯨ ꯀꯅꯥꯅꯣ? ꯂꯣꯏꯔꯦ꯫ ꯁꯤ ꯂꯩꯔꯤꯁꯤ ꯀꯅꯥꯅꯣ? ꯗꯥꯅꯥꯎꯅꯦ, ꯗꯥꯅꯥꯎ꯫ ꯉꯥ ꯄꯨꯔꯛꯑꯦ, ꯉꯥ ꯌꯦꯡꯒꯦꯔꯣ? ꯌꯦꯡꯒꯦ꯫ ꯑꯗꯨꯝ ꯂꯩ꯫ ꯀꯌꯥꯝ ꯂꯩꯔꯤꯅꯣ? ꯌꯥꯝ ꯂꯩ꯫ ꯕꯨꯕꯨ ꯇꯦꯡꯀꯣꯠ ꯃꯦꯆꯤꯟꯗꯣꯀꯣ꯫ ꯍꯌꯦꯡꯒꯤ ꯂꯥꯏ꯫ ꯁꯦ, ꯆꯤꯟ ꯇꯦꯡꯀꯣꯠ꯫ ꯁꯦ, ꯆꯤꯟ꯫ ꯊꯛꯇꯕꯤꯗꯅꯦ, ꯕꯨ ꯇꯧꯀꯣ꯫ ꯕꯨ ꯇꯧ, ꯕꯨ, ꯕꯨ, ꯕꯨ꯫ ꯊꯛꯅꯕ ꯅꯠꯇꯦ꯫ ꯍꯣꯏ, ꯊꯛꯅꯕ ꯅꯠꯇꯦꯕ, ꯕꯨ ꯕꯨ ꯇꯧ꯫ ꯕꯨ ꯕꯨ ꯇꯧꯕ꯫ ꯅꯠꯇꯦꯕ ꯁꯦ꯫ ꯑꯃꯨꯛꯀ꯫ ꯕꯨ ꯇꯧ, ꯕꯨ ꯕꯨ꯫ ꯌꯥꯔꯦꯍꯦ꯫ ꯂꯣꯏꯔꯦ, ꯂꯣꯏꯔꯦ꯫ ꯀꯂꯞꯄꯗꯤ ꯊꯝꯃ ꯂꯥꯛꯑ ꯃꯥꯅꯦ꯫ ꯂꯥꯛꯄ꯭ꯔꯣ? ꯐ꯭ꯔꯥꯏ ꯉꯧꯕꯅ꯫ ꯈꯪꯗꯦꯗ ꯑꯩ ꯀꯅꯥꯅꯣ꯫ ꯈꯨꯠ ꯇꯤꯡꯊꯣꯛꯑꯣ, ꯇꯩꯊꯣꯛꯄꯤꯌꯨ꯫ ꯁꯤ ꯀꯅꯥꯅꯣ ꯍꯥꯏꯕ ꯀꯅꯥꯅꯣ ꯍꯥꯏꯕ? ꯀꯅꯥꯝ ꯂꯥꯛꯇꯦ, ꯀꯅꯥꯝ ꯂꯥꯛꯇꯦ꯫ ꯑꯩꯈꯣꯏꯒꯤ ꯀꯩꯅꯣ ꯍꯥꯏꯗꯥꯏꯅꯦ? ꯍꯥꯞ ꯌꯥꯅꯦꯕ꯫ ꯑꯗꯨ ꯏꯔꯣꯝꯕ ꯀꯤꯂꯣ 2ꯈꯛ ꯍꯥꯞ ꯌꯥꯅꯦꯕ꯫ ꯉꯥꯁꯦ ꯀꯥꯏ ꯆꯠꯇꯣꯏꯅꯣ? ꯏꯔꯣꯝꯕ ꯀꯤꯂꯣꯅꯤ ꯍꯥꯏ ꯌꯥꯅꯤ ꯃꯥ ꯍꯥꯏꯗꯣ꯫ ꯁꯦ, ꯈꯨꯠ ꯂꯧꯊꯣꯛꯑꯣ, ꯈꯨꯠ ꯊꯥꯡꯗꯣꯛꯑꯣ꯫ ꯁꯦ ꯂꯥꯛꯑꯣ꯫ ꯀꯅꯥꯅꯣꯅꯦ ꯅꯪ ꯂꯩꯍꯧꯗꯦ ꯍꯥꯏꯗꯣ? ꯁꯥꯔꯩ ꯂꯩꯍꯧꯗꯦ꯫ ꯆꯥꯔꯣꯏ, ꯇꯜꯂꯦ꯫ ꯆꯥꯔꯣꯏꯌꯦ꯫ ꯐꯖꯅ ꯍꯧꯖꯤꯛ ꯈꯤꯇꯪ ꯊꯥꯡꯒꯠꯂꯛꯑꯣ꯫ ꯌꯥꯝ ꯌꯥꯝꯗꯦꯗ꯫ ꯃꯅꯨꯡꯗ ꯂꯣꯏ ꯌꯥꯎꯔꯤ꯫ ꯎꯔꯣꯏꯌꯦ꯫ ꯂꯧꯊꯣꯛꯑꯗꯤ, ꯂꯧꯊꯣꯛꯇ꯭ꯔꯗꯤ꯫ ꯀꯌꯥ ꯀꯌꯥ ꯑꯣꯏꯔꯤꯖꯥꯠꯅꯣ? ꯉꯥ ꯄꯨꯔꯛꯑꯦ꯫ ꯍꯥꯏꯌꯨ, ꯑꯥꯏ꯫ ꯑꯩ ꯕ꯭ꯂꯣꯒꯔ ꯅꯠꯇꯦ꯫ ꯅꯪ ꯍꯥꯏꯌꯣ꯫ ꯉꯥ ꯄꯨꯔꯛꯑꯦ꯫ ꯂꯣꯏꯔꯦ꯫ ꯉꯥ ꯄꯨꯔꯛꯑꯦ꯫ ꯌꯥꯔꯦ, ꯀꯣꯟꯅ ꯑꯃꯨꯛ ꯆꯠꯂꯒꯦ꯫ ꯏꯟꯖꯥꯡ ꯅꯥꯄꯤ꯫ ꯄꯩꯁꯥ ꯂꯦꯝꯗ꯭ꯔꯦ, ꯂꯩꯇ꯭ꯔꯦ꯫ ꯉꯥꯗ ꯂꯣꯏ ꯆꯠꯈ꯭ꯔꯦ꯫ ꯔꯧꯗꯤ ꯆꯥꯅꯤꯡꯗꯦꯅꯦ꯫ ꯍꯟꯗꯣꯛꯑꯁꯤꯔꯣ? 300ꯒ 600, 700ꯅꯦ, ꯍꯟꯗꯣꯛꯑꯒꯦ꯫ ꯁꯔꯦꯡꯗꯨꯗ ꯃꯔꯨ ꯌꯥꯎꯗꯕꯅꯤꯅ꯫ ꯂꯥꯏꯒꯤ ꯄꯣꯠ ꯑꯃ ꯀꯨꯏꯅ ꯊꯝꯃꯒꯦꯅꯦꯍꯦ꯫ ꯑꯩ ꯆꯠꯂꯒꯅꯦ, ꯆꯥꯛ ꯊꯣꯡꯕ ꯇꯜꯂꯦ, ꯃꯥꯏꯁꯦ ꯍꯤꯟꯖꯥꯡ ꯀꯩ ꯊꯣꯡꯗꯣꯏꯅꯣ꯫ ꯑꯩꯗꯤ ꯃꯥꯏꯗꯣ ꯇꯞꯅ ꯊꯤꯜꯂꯛꯑꯣ꯫ ꯆꯞ ꯃꯥꯟꯅꯩ, ꯆꯥꯛ ꯑꯗꯨꯝ ꯊꯣꯡꯗꯣꯏꯅꯦ, ꯇꯞꯅ ꯊꯤꯜꯂꯁꯨ ꯑꯗꯨꯝ ꯊꯣꯡꯗꯣꯏꯅꯦ, ꯊꯦꯡꯅ ꯊꯤꯜꯂꯁꯨ꯫ ꯌꯥꯝ ꯇꯜꯂꯦ ꯑꯩ ꯆꯠꯇꯣꯏꯁꯦ꯫ ꯑꯩꯁꯨ ꯉꯁꯤꯗꯤ ꯌꯥꯝ ꯋꯥꯔꯦ, ꯑꯩꯁꯨ ꯊꯦꯡꯉꯦ꯫ ꯍꯤꯟꯖꯥꯡꯗꯣ ꯃꯄꯥ ꯂꯥꯛꯑ ꯊꯣꯡꯖꯔꯅꯤ꯫ ꯑꯝꯕꯤꯀꯥ꯫ ꯏꯃꯥꯔꯣ? ꯑꯝꯕꯤꯀꯥ꯫ ꯇꯧꯕꯗꯤꯅꯦ, ꯊꯨꯅ ꯂꯥꯛꯑꯣꯒ ꯍꯥꯏꯔꯀꯥꯟꯗ ꯊꯕꯛ ꯃꯌꯥꯝꯁꯦ ꯍꯧꯖꯤꯛ ꯆꯈꯥꯏ ꯈꯣꯠꯈꯥꯏ ꯃꯌꯥꯝꯁꯦ꯫ ꯑꯗꯨꯝ ꯅꯪ ꯆꯠꯂꯣꯀꯣ꯫ ꯀꯣꯟꯅꯥꯎ ꯂꯩꯔꯤꯌꯦ, ꯏꯁꯤꯡꯗ ꯇꯧꯗ꯭ꯔꯣ? ꯏꯁꯤꯡ ꯃꯌꯥꯝ ꯀꯩꯅꯣꯒꯤ ꯏꯁꯤꯡ ꯂꯩꯕ ꯏꯁꯤꯡ ꯈꯛꯇꯗꯤ꯫ ꯅꯣꯏ ꯀꯩꯅꯣ ꯇꯧꯔꯤꯔꯣ? ꯍꯨꯏ ꯑꯃ ꯇꯥꯟꯅꯔꯤꯌꯦ ꯅꯪ ꯏꯁꯤꯡꯗꯣ꯫ ꯅꯅꯥꯎ! ꯀꯥꯏ ꯆꯠꯂꯨꯏꯅꯣ? ꯅꯪ ꯍꯨꯏ ꯎꯅꯈ꯭ꯔꯦ꯫ ꯀꯩꯗꯧꯒꯦ? ꯀꯥꯏ ꯆꯠꯂꯤꯅꯣ ꯅꯪ? ꯀꯥꯏ ꯆꯠꯂꯤꯅꯣ? ꯆꯥꯎꯕ? ꯅꯠꯇ ꯃꯥꯅꯦ꯫ ꯑꯝꯕꯤꯀꯥꯔꯣ? ꯀꯩꯗꯧꯔꯤꯕ ꯅꯪꯗꯤ ꯑꯗꯨꯗ? ꯍꯌꯦꯡ ꯂꯥꯏꯒꯤ ꯏꯟꯖꯥꯡ ꯁꯦꯝꯃꯤꯅꯦ, ꯏꯃꯥ꯫ ꯑꯣ꯫ ꯍꯌꯦꯡ ꯂꯥꯏꯒꯤ ꯏꯃꯥ ꯆꯥꯔꯣꯏꯗ꯭ꯔꯣ ꯁꯔꯦꯡ? ꯆꯥꯅꯤ, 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 ꯍꯥꯎꯕꯅꯦ꯫ ꯑꯩꯗꯤ ꯁꯔꯦꯡ ꯆꯥꯗꯦ, ꯃꯔꯨ ꯌꯥꯝ ꯌꯥꯎꯋꯦ, ꯏꯃꯥ꯫ ꯀꯅꯥꯏ ꯁꯔꯦꯡꯕꯨ ꯃꯔꯨ ꯌꯥꯎꯕ? ꯍꯌꯦꯡꯁꯦ, ꯍꯌꯦꯡꯁꯦ ꯔꯧ ꯉꯥꯛꯇꯅꯤ꯫ ꯌꯥꯎꯗꯦ, ꯃꯔꯨ ꯌꯥꯎꯗꯦ꯫ ꯁꯔꯦꯡ ꯑꯃꯨꯛ꯫ ꯑꯝꯕꯤꯀꯥ, ꯁꯔꯦꯡꯕꯨ ꯃꯔꯨ ꯌꯥꯎꯕ꯭ꯔꯥꯅꯦ? ꯁꯔꯦꯡ ꯃꯔꯨ ꯌꯥꯎꯗꯦ꯫ ꯍꯣꯏꯅꯦ, ꯌꯥꯎꯗꯕꯅꯦ, ꯌꯥꯎꯗꯕꯅꯦ, ꯑꯩꯁꯨ ꯈꯪꯉꯦꯕ꯫ ꯁꯒꯣꯜꯍꯋꯥꯏ ꯈꯥꯕꯤꯁꯤꯅ꯫ ꯁꯒꯣꯜꯍꯋꯥꯏꯁꯦ ꯅꯨꯡ ꯌꯥꯝ ꯌꯥꯎꯋꯦ꯫ ꯅꯨꯡ ꯌꯥꯎꯕꯒꯤ ꯑꯃꯨꯛꯇꯪ ꯅꯨꯡ ꯌꯥꯝ ꯌꯥꯎꯋꯦꯀꯣ꯫ ꯅꯨꯡ ꯄꯤꯖꯖꯔꯛꯀꯅꯨ ꯑꯩꯉꯣꯟꯗ꯫ ꯏꯃꯥꯏꯗꯤ ꯅꯨꯡ ꯌꯥꯎꯍꯟꯗꯕꯤꯗ ꯄꯤꯔꯛꯀꯦꯀꯣ꯫ ꯅꯨꯡ ꯌꯥꯎꯗꯕꯤ꯫ ꯑꯕꯣꯛꯀꯤꯗꯤ ꯌꯣꯡꯆꯥꯛ ꯃꯔꯨ ꯑꯇꯣꯡꯕꯗꯣ ꯑꯗꯨꯃ꯫ ꯀꯩꯕ? ꯀꯅꯥꯅꯣ ꯌꯣꯡꯆꯥꯛ ꯃꯔꯨ ꯑꯇꯣꯡꯕ ꯍꯥꯏꯁꯤꯅ? ꯑꯕꯨꯅꯅꯦ꯫ ꯑꯕꯨꯅꯅꯦ꯫ ꯏꯃꯥꯁꯦ ꯌꯣꯡꯆꯥꯛ ꯃꯔꯨ ꯑꯇꯣꯡꯕꯗꯣ ꯏꯔꯣꯜꯂ ꯄꯤꯖꯅꯤ, ꯃꯣꯔꯣꯛ ꯁꯥꯔꯞ ꯇꯧꯔꯒ꯫ ꯑꯣ, ꯑꯩ ꯑꯣꯏꯔꯦ꯫ ꯑꯩꯒꯤꯗꯣ ꯃꯣꯏ ꯍꯥꯏꯁꯦ꯫ ꯑꯩꯗꯤ ꯅꯣꯏ ꯆꯥꯗꯣꯏꯕꯅꯤ꯫ ꯆꯥꯁꯤꯀꯣ? ꯆꯥꯁꯦ꯫ ꯆꯥꯁꯤ ꯂꯥꯛꯑꯣ꯫ ꯌꯣꯡꯆꯥꯛ꯫ ꯍꯣꯏ꯫ ꯌꯣꯡꯆꯥꯛꯅꯦ ꯑꯩ ꯌꯥꯝ ꯄꯥꯝꯃꯦ꯫ ꯌꯣꯡꯆꯥꯛ ꯄꯥꯝꯃꯦ? ꯕꯣꯅꯤꯁꯨ ꯂꯥꯛꯑꯦ ꯇꯨ꯫ ꯕꯣꯅꯤ ꯆꯠꯈ꯭ꯔꯦ꯫ ꯕꯣꯅꯤ! ꯂꯥꯛꯑꯣ ꯍꯥꯏꯔꯒ ꯆꯠꯈ꯭ꯔꯦ꯫ ꯑꯕꯨꯡꯉꯣ, ꯕꯣꯅꯤ ꯂꯥꯛꯄ꯭ꯔꯥ?